ꯃꯅꯤꯄꯨꯔꯤ ꯃꯤꯔꯔꯒꯤ ꯃꯥꯏꯀꯩꯗꯒꯤ ꯉꯁꯤꯒꯤ ꯊꯧꯔꯝ ꯑꯁꯤꯕꯨ ꯌꯦꯡꯕꯤꯔꯤꯕ ꯑꯃꯁꯨꯡ ꯇꯨꯡꯗꯁꯨ ꯌꯦꯡꯕꯤꯒꯗꯧꯔꯤꯕ ꯃꯌꯥꯝꯕꯨ ꯏꯀꯥꯏ ꯈꯨꯝꯅꯕ ꯎꯠꯆꯔꯤ, ꯈꯨꯔꯨꯝꯖꯔꯤ꯫ ꯉꯁꯤ ꯃꯅꯤꯄꯨꯔꯤ ꯃꯤꯔꯔꯒꯤ ꯁ꯭ꯄꯦꯁꯤꯌꯦꯜ ꯗꯤꯁꯀꯁꯟ ꯑꯃꯗ ꯃꯌꯥꯝꯕꯨ ꯇꯔꯥꯝꯅ ꯑꯣꯛꯆꯔꯤ꯫ ꯉꯁꯤ ꯑꯩꯈꯣꯏꯒꯤ ꯊꯧꯔꯝꯁꯤꯗ ꯃꯔꯨꯑꯣꯏꯅ ꯕꯪꯒ꯭ꯂꯥꯗꯦꯁꯇ ꯃꯅꯤꯄꯨꯔꯤ ꯁꯥꯡꯁꯀ꯭ꯔꯤꯇꯤꯛ ꯄꯔꯤꯁꯠ ꯍꯥꯏꯅ ꯈꯪꯅꯕ ꯑꯣꯔꯒꯅꯥꯏꯖꯦꯁꯟ ꯑꯃ, ꯂꯨꯞ ꯑꯃꯕꯨ ꯀꯔꯝꯅ ꯍꯧꯗꯣꯔꯛꯈꯤ, ꯑꯗꯨꯒ ꯂꯣꯏꯅ ꯂꯣꯏꯅꯅ ꯕꯪꯒ꯭ꯂꯥꯗꯦꯁꯇ ꯑꯩꯈꯣꯏꯒꯤ ꯀꯜꯆꯔꯦꯜ ꯔꯤꯄ꯭ꯔꯖꯦꯟꯇꯦꯁꯟ, ꯍꯥꯏꯕꯗꯤ ꯑꯩꯈꯣꯏ ꯃꯩꯇꯩꯒꯤ ꯖꯒꯣꯏ, ꯏꯁꯩ, ꯑꯗꯨꯗꯒꯤꯗꯤ ꯑꯩꯈꯣꯏꯒꯤ ꯗ꯭ꯔꯦꯁꯅꯆꯤꯡꯕ ꯀꯩꯅꯣꯁꯦ ꯑꯑꯣꯟꯕ ꯑꯃ ꯂꯥꯛꯈꯤ꯫ ꯑꯁꯤꯒꯤ ꯃꯇꯥꯡꯁꯨ ꯈꯔ ꯅꯩꯅꯖꯒꯦ꯫ ꯑꯁꯤꯒꯤ ꯃꯇꯥꯡꯗ ꯑꯩꯈꯣꯏ ꯉꯁꯤ ꯅ꯭ꯌꯨ ꯌꯣꯔꯛꯇꯒꯤ ꯒꯦꯁ ꯑꯃ ꯑꯩꯈꯣꯏ ꯁꯔꯨꯛ ꯌꯥꯕꯤꯒꯅꯤ꯫ ꯃꯤꯡ ꯑꯣꯏꯅ ꯄꯟꯖꯔꯕꯗ ꯍꯥꯃꯣꯝ ꯇꯣꯅꯨꯕꯥꯕꯨ, ꯑꯩꯈꯣꯏ ꯍꯥꯃꯣꯝ ꯈꯨꯜꯒꯤ, ꯑꯩꯒꯤ ꯈꯨꯟꯖꯥꯃꯛꯀꯤꯅꯤ꯫ ꯑꯃꯁꯨꯡ ꯑꯩꯈꯣꯏ ꯁꯥꯒꯩꯒꯤꯗꯤ ꯑꯩꯅ ꯀꯀꯥ ꯀꯧꯖꯩ꯫ ꯍꯥꯃꯣꯝ ꯇꯣꯅꯨꯕꯥꯕꯨ, ꯇꯣꯅꯨꯕꯥꯕꯨ ꯁꯤꯡ, ꯃꯌꯥꯝꯁꯨ ꯈꯪꯅꯕꯤꯔꯤꯗꯨꯅꯤ, ꯍꯧꯖꯤꯛ ꯍꯧꯖꯤꯛ ꯆꯥꯎꯕ ꯃꯦꯃꯣꯔꯤꯌꯦꯜ ꯃꯅꯤꯄꯨꯔꯤ ꯏꯟꯇꯦꯂꯦꯛꯆꯨꯋꯦꯜ ꯄ꯭ꯔꯣꯄꯔꯇꯤ ꯃ꯭ꯌꯨꯖꯤꯌꯝ, ꯁꯝꯅ ꯃꯅꯤꯄꯨꯔꯤ ꯃ꯭ꯌꯨꯖꯤꯌꯝꯒꯤ ꯗꯤꯔꯦꯛꯇꯔ ꯑꯣꯏꯅ ꯐꯝ ꯄꯨꯕꯤꯔꯤ꯫ ꯑꯗꯣ ꯍꯧꯖꯤꯛ ꯍꯧꯖꯤꯛ ꯃꯆꯥꯅꯤꯄꯥ ꯅ꯭ꯌꯨ ꯌꯣꯔꯛꯇ ꯂꯩꯕꯅꯤꯅ ꯃꯆꯥꯅꯤꯄꯥꯒꯤ ꯃꯅꯥꯛꯇ ꯂꯩꯔꯤ ꯅ꯭ꯌꯨ ꯌꯣꯔꯛꯇ꯫ ꯑꯩꯅ ꯃꯟꯇ꯭ꯔꯤꯜꯗꯒꯤꯅꯤ꯫ ꯑꯩꯈꯣꯏ ꯍꯤꯔꯝ ꯑꯁꯤꯗ ꯈꯖꯤꯛꯇꯪ ꯆꯥꯅꯤꯡ ꯇꯥꯅ ꯅꯩꯅꯅꯕ ꯍꯥꯏꯗꯨꯅ ꯑꯩꯅ ꯀꯀꯥꯕꯨ ꯑꯩꯈꯣꯏꯒꯤ ꯄ꯭ꯂꯦꯠꯐꯣꯝꯁꯤꯗ ꯀꯧꯁꯤꯟꯖꯕꯅꯤ꯫ ꯀꯀꯥꯅꯁꯨ ꯍꯔꯥꯎ ꯍꯔꯥꯎꯅ ꯌꯥꯕꯤꯔꯛꯄꯒꯤꯗꯃꯛ ꯀꯀꯥ, ꯃꯅꯤꯄꯨꯔꯤ ꯃꯤꯔꯔꯒꯤ ꯃꯥꯏꯀꯩꯗꯒꯤ ꯏꯀꯥꯏ ꯈꯨꯝꯅꯖꯔꯤ, ꯇꯧꯕꯤꯃꯜ ꯈꯪꯕ ꯎꯠꯆꯔꯤ ꯑꯃꯁꯨꯡ ꯈꯨꯔꯨꯝꯖꯔꯤ ꯀꯀꯥ꯫ ꯀꯀꯥꯒꯤ ꯍꯥꯟꯅ ꯍꯧꯗꯣꯛꯇ꯭ꯔꯤꯉꯩꯗ ꯑꯩ ꯁꯝꯂꯞꯄ ꯈꯖꯤꯛꯇꯪ ꯀꯀꯥꯒꯤ ꯁꯦꯜꯐ ꯏꯟꯇ꯭ꯔꯣꯗꯛꯁꯟ ꯍꯥꯏꯇꯥꯔꯦ, ꯈꯖꯤꯛꯇꯪ ꯂꯥꯏꯟ ꯃꯔꯤ ꯃꯉꯥꯇꯪ, ꯃꯤꯅꯤꯠ 1-2ꯇꯪ ꯑꯁꯨꯝ ꯀꯀꯥꯒꯤ ꯄꯨꯟꯁꯤ ꯋꯥꯔꯤ ꯇꯣꯇꯦꯜ ꯅꯠꯇꯕ, ꯑꯁꯨꯝ ꯀꯔꯤ ꯑꯩꯈꯣꯏ ꯃꯅꯤꯄꯨꯔꯤ ꯃ꯭ꯌꯨꯖꯤꯌꯝꯁꯦ ꯍꯧꯗꯣꯛꯄꯒ ꯂꯣꯏꯅꯅ ꯑꯩꯈꯣꯏꯅ ꯁꯨꯝ ꯉꯁꯤ ꯈꯟꯅꯒꯗꯧꯔꯤꯕ ꯁꯥꯡꯁꯀ꯭ꯔꯤꯇꯤꯛ ꯄꯔꯤꯁꯣꯗꯀꯤ ꯀꯩꯅꯣꯁꯦ, ꯐꯥꯎꯟꯗꯤꯡ ꯃꯦꯝꯕꯔ ꯄ꯭ꯂꯁ ꯀꯔꯤ ꯀꯔꯝ ꯑꯣꯏꯔꯝꯕ, ꯑꯗꯨꯒ ꯂꯣꯏꯅꯅ ꯁꯥꯡꯁꯀ꯭ꯔꯤꯇꯤꯛ ꯄꯔꯤꯁꯠ, ꯑꯗꯨꯒꯤ ꯃꯇꯨꯡꯗ ꯃꯅꯤꯄꯨꯔꯤ ꯑꯦꯀꯥꯗꯦꯃꯤꯅꯆꯤꯡꯕ ꯀꯔꯤ ꯀꯔꯤ ꯊꯕꯛ ꯇꯧꯔꯝꯕ, ꯑꯗꯨꯒꯤ ꯃꯇꯥꯡ ꯁꯝꯂꯞꯄ ꯃꯤꯅꯤꯠ 5ꯃꯨꯛꯇꯪ ꯅꯠꯇ꯭ꯔꯒ ꯃꯤꯅꯤꯠ 3ꯃꯨꯛꯇꯪꯒꯤ ꯁꯦꯜꯐ ꯏꯟꯇ꯭ꯔꯣꯗꯛꯁꯟ ꯃꯆꯥ ꯑꯃꯇꯪ ꯄꯤꯕꯤꯌꯨ ꯀꯀꯥ꯫ ꯚꯤꯌꯨꯋꯔꯁ ꯃꯌꯥꯝ ꯈꯨꯔꯨꯝꯖꯔꯤ꯫ ꯑꯩꯈꯣꯏꯒꯤ ꯑꯔꯥꯞꯄ, ꯀꯔꯤ ꯍꯥꯏꯇꯥꯔꯦ, ꯃꯥꯂꯦꯝꯁꯤꯗ ꯆꯣꯏ ꯆꯣꯏꯅ ꯈꯨꯟꯗꯥꯔꯤꯕ ꯃꯤꯇꯩ ꯃꯌꯥꯝꯒꯤ ꯃꯤꯠꯌꯦꯡ ꯇꯥꯕꯤꯔꯤꯕ ꯃꯌꯥꯝ, ꯑꯩꯅ ꯅꯣꯜꯂꯨꯛꯅ ꯑꯃꯨꯛꯁꯨ ꯍꯟꯅ ꯈꯨꯔꯨꯝꯖꯔꯤ꯫ ꯌꯥꯝ ꯇꯦꯟꯇꯛꯅ ꯁꯝꯂꯞꯅ ꯑꯩꯒꯤ ꯁꯦꯜꯐ ꯏꯟꯇ꯭ꯔꯣꯗ꯭ꯌꯨꯁ ꯑꯩ ꯊꯝꯖꯒꯦ꯫ ꯑꯩ ꯍꯥꯃꯝ ꯇꯣꯅꯨꯕꯥꯕꯨ, H ꯇꯣꯅꯨꯕꯥꯕꯨ ꯁꯤꯡꯍ ꯍꯥꯏꯅꯁꯨ ꯑꯩꯒꯤ ꯃꯤꯡ ꯂꯩꯖꯩ꯫ ꯑꯗꯨꯒ ꯑꯩꯒꯤ ꯏꯄꯥꯒꯤ ꯃꯤꯡ ꯍꯥꯃꯝ ꯆꯥꯎꯕ, ꯏꯃꯥꯒꯤ ꯃꯤꯡ ꯍꯥꯃꯝ ꯑꯣꯡꯕꯤ ꯂꯩꯅꯨꯡꯁꯤ꯫ ꯇꯤꯟꯕꯤꯔꯤꯕ ꯃꯌꯥꯝ, ꯍꯧꯖꯤꯛ ꯌꯥꯝ ꯁꯝꯂꯞꯅ ꯑꯩꯒꯤ ꯀꯩꯅꯣ ꯇꯧꯔꯛꯄꯁꯤ ꯑꯩꯅ ꯀꯔꯤ ꯍꯥꯏꯅ ꯌꯥꯝ ꯇꯦꯟꯅ ꯍꯥꯏꯅꯤ, ꯑꯩꯁꯤ ꯑꯣꯔꯒꯅꯥꯏꯖꯦꯁꯟꯁꯤ ꯑꯩꯅ ꯀ꯭ꯂꯥꯁ 9 ꯇꯝꯕꯗꯒꯤꯅ ꯑꯩ ꯑꯗꯨꯝ ꯑꯩꯈꯣꯏꯒꯤ ꯁ꯭ꯇꯨꯗꯦꯟꯠꯁ ꯃꯌꯥꯝꯒꯤ, ꯁ꯭ꯇꯨꯗꯦꯟꯠꯁ ꯌꯨꯅꯤꯌꯟꯒꯤ ꯖꯦꯅꯔꯦꯜ ꯁꯦꯀ꯭ꯔꯦꯇꯔꯤ ꯑꯣꯏꯔꯛꯏ꯫ ꯑꯁꯨꯝꯅ ꯃꯊꯪ ꯃꯊꯪ ꯀꯣꯂꯦꯖ ꯂꯥꯏꯐꯇꯁꯨ ꯑꯗꯨꯔꯣꯝꯅ ꯑꯗꯨꯝ ꯁꯥꯇ꯭ꯔꯒꯤ ꯑꯣꯔꯒꯅꯥꯏꯖꯦꯁꯟꯁꯤꯡꯗ ꯁꯨꯝ ꯌꯥꯎꯔꯛꯏ꯫ ꯑꯗꯨꯒ ꯃꯊꯪ ꯃꯊꯪ ꯑꯣꯏꯅ ꯆꯍꯤꯒꯤ ꯑꯗꯨꯝ ꯆꯪꯁꯤꯜꯂꯛꯄꯒꯤ ꯁ꯭ꯇꯦꯖꯇꯨꯒꯤ ꯃꯇꯨꯡ ꯏꯟꯅ ꯑꯩꯈꯣꯏꯒꯤ ꯑꯣꯔꯒꯅꯥꯏꯖꯦꯁꯟ ꯃꯃꯥꯡꯉꯩꯗ ꯑꯩꯈꯣꯏꯅ ꯑꯉꯥꯡ ꯑꯣꯏꯔꯤꯉꯩꯗ ꯑꯩꯅ ꯂꯩꯔꯤꯕ ꯈꯨꯟꯗꯨꯒ ꯁꯣꯟꯒꯥꯎ ꯄꯜꯂꯤ ꯎꯟꯅꯌꯟ ꯁꯪꯁꯊꯥ ꯍꯥꯏꯕ ꯑꯃ ꯂꯩꯔꯝꯃꯤ꯫ ꯑꯩ ꯌꯥꯎꯖꯔꯨꯗꯦ, ꯑꯍꯟꯁꯤꯡꯅ ꯇꯧꯕꯗꯣ, ꯃꯣꯏꯅ ꯇꯤꯟꯕꯒꯥꯛꯇꯣ ꯑꯩ ꯑꯗꯨꯝ ꯎꯏ, ꯃꯣꯏꯅ ꯐꯝꯕꯗꯣ ꯇꯥꯟꯅꯕꯒꯥꯛꯇꯣ ꯅꯣꯡ ꯐꯥꯗꯣꯛ ꯆꯠꯂꯒ ꯌꯥꯎꯏ꯫ ꯑꯗꯨꯗꯨ ꯑꯩꯅ ꯑꯗꯨꯝ ꯑꯣꯔꯒꯅꯥꯏꯖꯦꯁꯟ ꯌꯥꯎꯅꯤꯡꯕꯒꯤ ꯋꯥꯈꯜꯗꯤ ꯑꯗꯨꯝ ꯂꯩꯈꯤ꯫ ꯑꯗꯨꯒ ꯇꯨꯡꯗꯗꯤ ꯑꯩꯅ ꯃꯦꯟꯂꯤ ꯌꯥꯎꯔꯛꯄꯁꯤ ꯔꯣꯕꯤꯟ ꯁꯪꯘ, ꯎꯗꯌꯟ ꯁꯪꯘ ꯌꯥꯎꯔꯛꯑꯦ꯫ ꯑꯁꯨꯝꯅ ꯕꯪꯒ꯭ꯂꯥꯗꯦꯁ ꯃꯅꯤꯄꯨꯔꯤ ꯌꯨꯕ ꯁꯃꯤꯇꯤꯅꯆꯤꯡꯕ ꯃꯊꯪ ꯃꯊꯪ ꯑꯣꯔꯒꯅꯥꯏꯖꯦꯁꯟ ꯑꯃꯕꯨ ꯃꯤꯇꯩꯒꯤ ꯇꯧꯔꯤ ꯍꯥꯏꯔꯕꯗꯤ ꯑꯗꯨꯗ ꯑꯩ ꯑꯗꯨꯝ ꯃꯦꯝꯕꯔ ꯑꯃ ꯑꯣꯏꯅ ꯑꯗꯨꯝ ꯌꯥꯎꯏ, ꯌꯥꯎꯗꯕꯁꯨ ꯌꯥꯎꯏ꯫ ꯑꯗꯨꯕꯨ ꯑꯌꯥꯝꯕꯅ ꯑꯩ ꯌꯥꯎꯕ ꯉꯝꯅꯕ ꯍꯣꯠꯅꯖꯩ꯫ ꯗꯤꯇꯦꯜꯁ ꯃꯊꯪꯗ ꯍꯥꯏꯖꯒꯦ꯫ ꯑꯗꯨꯒ ꯑꯔꯣꯏꯕꯗ ꯑꯩꯈꯣꯏꯒꯤ ꯃꯌꯥꯝꯒꯤ ꯈꯔ ꯈꯔ ꯉꯝꯖꯕ ꯊꯕꯛ ꯇꯧꯕꯁꯤꯗ ꯃꯅꯤꯄꯨꯔꯤ ꯃ꯭ꯌꯨꯖꯤꯌꯝ ꯁꯤ ꯑꯩꯒꯤ, ꯀꯔꯤ ꯍꯥꯏꯇꯥꯔꯦ, 2006ꯇ ꯑꯩ ꯍꯧꯒꯠꯆꯈꯤꯕꯅꯤ꯫ ꯑꯗꯨꯗ ꯑꯩ ꯍꯧꯖꯤꯛ ꯑꯦꯛꯇꯤꯚ ꯑꯣꯏꯅ ꯊꯕꯛ ꯄꯨꯖꯔꯤ꯫ ꯃꯊꯪꯗꯨꯗꯤ ꯑꯩ ꯍꯧꯖꯤꯛꯀꯤ ꯃꯤꯅꯤꯠ 2-3ꯒꯤ ꯃꯅꯨꯡꯗ ꯍꯥꯏꯕꯅꯤꯅ ꯌꯥꯝ ꯇꯦꯜꯂꯞꯅ, ꯁꯝꯂꯞꯅ ꯃꯆꯪ ꯑꯣꯏꯕ ꯈꯔꯈꯛ ꯄꯟꯖꯕꯅꯤ꯫ ꯃꯌꯥꯝꯕꯨ ꯈꯨꯔꯨꯝꯖꯔꯤ꯫ ꯊꯥꯒꯠꯆꯔꯤ ꯀꯀꯥ꯫ ꯇꯁꯦꯡꯅ ꯍꯥꯏꯕꯗ ꯑꯩꯈꯣꯏ ꯇꯨꯡꯗ ꯍꯥꯏꯇꯥꯔꯦ, ꯅꯣꯡꯃ ꯃꯇꯥꯡ ꯆꯥꯕ ꯃꯇꯝ ꯑꯃꯗ ꯀꯀꯥꯒꯤ ꯇꯁꯦꯡꯅ ꯑꯩꯈꯣꯏꯒꯤ ꯂꯨꯞ ꯄꯨꯝꯅꯃꯛꯀꯤ, ꯑꯃꯃꯝꯇꯪ ꯅꯠꯇꯕꯤꯗ ꯂꯨꯞ ꯄꯨꯝꯅꯃꯛꯀꯤ ꯑꯣꯏꯕ ꯋꯥꯔꯤ ꯅꯣꯡꯃ ꯁꯥꯟꯅꯕꯒꯤ ꯈꯨꯗꯣꯡꯆꯥꯕꯗꯨ ꯂꯧꯖꯒꯦ꯫ ꯑꯗꯨꯒ ꯉꯁꯤꯒꯤ ꯑꯣꯏꯅꯗꯤ ꯕꯪꯒ꯭ꯂꯥꯗꯦꯁ ꯃꯅꯤꯄꯨꯔꯤ ꯁꯥꯡꯁꯀ꯭ꯔꯤꯇꯤꯛ ꯄꯔꯤꯁꯠ, ꯃꯅꯤꯄꯨꯔꯤ ꯁꯥꯡꯁꯀ꯭ꯔꯤꯇꯤꯛ ꯄꯔꯤꯁꯠꯀꯤ ꯃꯇꯥꯡꯁꯤꯗ ꯑꯣꯏꯅ ꯂꯥꯛꯆꯅꯤꯡꯉꯤ꯫ ꯃꯔꯝꯗꯤ ꯕꯪꯒ꯭ꯂꯥꯗꯦꯁꯇ ꯑꯅꯧꯕ ꯌꯥꯑꯣꯜ ꯑꯃ ꯄꯨꯔꯛꯄ, ꯕꯪꯒ꯭ꯂꯥꯗꯦꯁꯀꯤ ꯃꯅꯤꯄꯨꯔꯤ ꯅꯍꯥꯁꯤꯡꯒꯤ ꯃꯅꯨꯡꯗ ꯑꯩꯈꯣꯏꯅ ꯈꯪꯕ ꯉꯝꯃꯤ, ꯑꯣꯖꯥ ꯑꯅꯟꯇ ꯑꯦ.ꯀꯦ. ꯁꯔꯥꯝ ꯍꯥꯏꯅ ꯃꯌꯥꯝꯅ ꯈꯪꯅꯔꯤꯕ, ꯃꯈꯣꯏꯅ ꯃꯅꯤꯄꯨꯔꯤ ꯁꯥꯍꯤꯇ꯭ꯌ ꯁꯪꯁꯠ, ꯕꯥꯝꯁꯥꯁ ꯍꯧꯗꯣꯛꯄ, ꯑꯗꯩ ꯑꯁꯣꯝꯗ ꯑꯣꯖꯥ ꯙꯤꯔꯦꯟ ꯃꯣꯏꯅ ꯃꯅꯤꯄꯨꯔꯤ ꯌꯨꯕ ꯁꯃꯤꯇꯤ ꯍꯧꯗꯣꯔꯛꯄ ꯃꯌꯥꯝꯁꯤ ꯁꯨꯝ ꯃꯊꯪ ꯃꯊꯪ ꯃꯥꯒꯤ ꯃꯥꯒꯤ ꯂꯨꯞꯀꯤ ꯃꯥꯏꯀꯩꯗꯒꯤ, ꯑꯣꯔꯒꯅꯥꯏꯖꯦꯁꯟ ꯕꯥ ꯂꯨꯞꯀꯤ ꯃꯥꯏꯀꯩꯗꯒꯤ ꯊꯧꯗꯥꯡ ꯀꯌꯥ ꯂꯧꯕꯤꯈꯤ ꯕꯪꯒ꯭ꯂꯥꯗꯦꯁꯀꯤ ꯃꯅꯤꯄꯨꯔꯤꯁꯤꯡꯒꯤ ꯆꯥꯎꯈꯠ ꯊꯧꯔꯥꯡꯒꯤꯗꯃꯛ꯫ ꯑꯗꯨꯒ ꯂꯣꯏꯅ ꯂꯣꯏꯅꯅ ꯑꯁꯤꯗꯩꯁꯤꯗ ꯑꯩꯈꯣꯏꯅ, ꯑꯩꯈꯣꯏ ꯍꯥꯏꯗꯤ ꯑꯩꯈꯣꯏ ꯑꯉꯥꯡ ꯑꯣꯏꯔꯤꯉꯩꯗ ꯍꯥꯏꯇꯥꯔꯦ, ꯁꯥꯇ꯭ꯔꯁꯤꯡ ꯑꯩꯈꯣꯏꯅ ꯃꯍꯩꯔꯣꯏ ꯑꯃ ꯑꯣꯏꯅ ꯁꯨꯝ ꯂꯩꯔꯤꯉꯩꯗ ꯁꯥꯡꯁꯀ꯭ꯔꯤꯇꯤꯛ ꯄꯔꯤꯁꯠꯁꯤꯒꯤ ꯃꯃꯤꯁꯤ ꯑꯩꯈꯣꯏ ꯁꯨꯝ ꯈꯔ ꯈꯔ ꯎꯈꯤ꯫ ꯑꯗꯨꯗꯩꯗꯣ ꯑꯩꯅ ꯍꯪꯖꯅꯤꯡꯉꯤꯕ ꯋꯥꯍꯪꯗꯤ, ꯕꯪꯒ꯭ꯂꯥꯗꯦꯁꯇ ꯃꯅꯤꯄꯨꯔꯤ ꯁꯥꯡꯁꯀ꯭ꯔꯤꯇꯤꯛ ꯄꯔꯤꯁꯠꯁꯤ ꯀꯔꯝ ꯍꯥꯏꯅ ꯑꯩꯈꯣꯏꯒꯤ ꯃꯔꯨ ꯍꯨꯜꯂꯛꯈꯤꯕ, ꯀꯔꯝꯕ ꯐꯤꯕꯝꯗꯒꯤ, ꯀꯔꯤ ꯑꯣꯏꯔꯛꯄꯗꯒꯤ, ꯀꯔꯝꯅ ꯁꯥꯡꯁꯀ꯭ꯔꯤꯇꯤꯛ ꯄꯔꯤꯁꯠꯁꯤ ꯂꯨꯞ ꯑꯃ ꯑꯣꯏꯅ ꯑꯣꯏꯔꯛꯈꯤꯕꯅꯣ ꯍꯥꯏꯕꯒꯤ ꯀꯩꯅꯣꯁꯦ, ꯕꯦꯛꯒ꯭ꯔꯥꯎꯟꯁꯦ, ꯑꯁꯤ ꯑꯃꯨꯛꯇꯪ ꯀꯀꯥꯅ ꯈꯔ ꯃꯇꯦꯛ ꯑꯃꯇꯪ ꯂꯣꯏꯕꯤꯌꯨ꯫ ꯃꯅꯤꯄꯨꯔꯤ ꯁꯥꯡꯁꯀ꯭ꯔꯤꯇꯤꯛ ꯄꯔꯤꯁꯠꯁꯤ ꯑꯩꯈꯣꯏꯒꯤ ꯃꯧꯂꯣꯏꯕꯖꯥꯔ ꯗꯤꯁꯇ꯭ꯔꯤꯛꯀꯤ ꯀꯣꯃꯜꯒꯟꯖ ꯎꯄꯖꯤꯂꯥꯒꯤ ꯃꯅꯨꯡ ꯆꯟꯕ 7 ꯅꯝꯕꯔ ꯑꯥꯗꯝꯄꯨꯔ ꯌꯨꯅꯤꯌꯟꯒꯤ ꯃꯅꯨꯡꯗꯅꯤ꯫ ꯃꯁꯤ ꯍꯧꯒꯠꯈꯤꯕꯁꯤ 1981ꯗ ꯍꯧꯒꯠꯈꯤ꯫ ꯑꯍꯥꯟꯕ ꯑꯩꯈꯣꯏ ꯃꯌꯥꯝ ꯌꯥꯝꯅ ꯍꯥꯏꯗꯤ ꯌꯥꯝ ꯆꯪꯈꯣꯟꯅ ꯇꯤꯟꯕ ꯅꯠꯇ꯭ꯔꯒꯁꯨ ꯑꯗꯨꯝ ꯀꯃꯤꯇꯤ ꯑꯃ ꯐꯣꯔꯝ ꯇꯧꯕ ꯌꯥꯕꯒꯤ ꯑꯩꯈꯣꯏ ꯄꯥꯎ ꯈꯔ ꯆꯦꯟꯊꯣꯛꯑꯒ ꯃꯌꯥꯝ ꯐꯝꯃꯒ ꯋꯥꯔꯤ ꯋꯥꯇꯥꯏ ꯉꯥꯏꯍꯥꯛ ꯇꯥꯟꯅꯔꯒ ꯀꯃꯤꯇꯤ ꯐꯣꯔꯝ ꯇꯧꯈꯤ꯫ ꯃꯗꯨꯗ ꯌꯥꯝꯅ ꯃꯔꯨ ꯑꯣꯏꯅ ꯊꯋꯥꯏ ꯌꯥꯎꯅ ꯂꯤꯗ ꯇꯧꯕꯤꯈꯤꯕꯁꯤ ꯑꯩꯈꯣꯏꯒꯤ ꯕꯣꯔꯣꯏꯇꯣꯂꯤꯒꯤ ꯂꯣꯡꯖꯝ ꯐꯨꯜꯕꯥꯕꯨ꯫ ꯇꯥꯗꯁꯤꯅ ꯄ꯭ꯔꯦꯁꯤꯗꯦꯟꯠ ꯑꯣꯏꯈꯤ, ꯑꯗꯨꯒ ꯇꯥ ꯒꯣꯄꯥꯜꯅ ꯚꯥꯏꯁ ꯄ꯭ꯔꯦꯁꯤꯗꯦꯟꯠ ꯑꯣꯏꯈꯤ, ꯑꯗꯨꯒ ꯅꯣꯡꯃꯥꯏꯊꯦꯝꯒꯤ ꯈꯝꯕꯤꯇꯣꯟ ꯃꯦꯝꯕꯔ, ꯃꯥꯅ ꯖꯦꯅꯔꯦꯜ ꯁꯦꯀ꯭ꯔꯦꯇꯔꯤ ꯑꯣꯏꯈꯤ, ꯑꯗꯨꯒ ꯑꯩꯅ ꯖꯣꯏꯟꯠ ꯁꯦꯀ꯭ꯔꯦꯇꯔꯤ, ꯑꯗꯨꯒ ꯀꯦꯁꯤꯌꯔꯅ ꯑꯩꯈꯣꯏꯒꯤ ꯃꯣꯙꯨꯃꯪꯒꯣꯜ ꯁꯤꯡꯍ, ꯅꯣꯌꯥꯄꯇꯣꯟꯒꯤ꯫ ꯑꯗꯨꯒ ꯑꯇꯩ ꯑꯇꯩ ꯑꯗꯨꯒꯤ ꯀꯃꯤꯇꯤ ꯁꯦꯝꯕꯗꯨꯗ ꯑꯩ ꯄꯣꯛꯄ ꯏꯄꯥ ꯍꯥꯃꯝ ꯆꯥꯎꯕ, ꯑꯩꯒ ꯒꯣꯀꯨꯜꯖꯤꯠ ꯔꯥꯖꯀꯨꯃꯥꯔ, ꯒꯨꯍꯥꯔ ꯑꯣꯖꯥ ꯁꯝꯗꯦꯟ, ꯈꯨꯔꯥ ꯅꯥꯇꯦꯛ ꯁꯤꯡ ꯅꯣꯌꯥꯄꯇꯣꯟꯒꯤ, ꯔꯘꯨꯅꯥꯊ ꯁꯤꯡ ꯅꯣꯌꯥꯄꯇꯣꯟꯒꯤ, ꯅꯣꯡꯃꯥꯏꯊꯦꯝ, ꯀꯩꯅꯣ, ꯁꯟꯗ꯭ꯔꯤꯈꯣꯝꯕ, ꯗꯤꯒꯦꯟꯗ꯭ꯔꯣ ꯚꯥꯅꯨꯕꯤꯜ, ꯀꯣꯝꯂꯥ ꯚꯥꯅꯨꯕꯤꯜ, ꯁꯥꯟꯇꯣꯀꯨꯃꯥꯔ ꯈꯧꯖꯥꯎ ꯅꯣꯌꯥꯄꯇꯣꯟ, ꯁꯣꯟꯒꯥꯎ ꯍꯥꯃꯣꯡꯄꯨꯔꯒꯤ ꯔꯟꯖꯤꯠ, ꯑꯁꯨꯝꯅ ꯃꯤ ꯃꯌꯥꯝ ꯄꯨꯟꯅ ꯐꯝꯃꯤꯟꯅꯔꯒ ꯃꯅꯤꯄꯨꯔꯤ ꯁꯥꯡꯁꯀ꯭ꯔꯤꯇꯤꯛ ꯄꯣꯔꯤꯁꯣꯗ ꯑꯁꯤ ꯁꯦꯝꯈꯤ, 1981ꯗꯅꯤ꯫ ꯁꯦꯝꯈꯤꯕ, ꯑꯩꯈꯣꯏꯅ ꯐꯝꯈꯤꯕ ꯑꯍꯥꯟꯕ ꯍꯧꯗꯣꯛꯈꯤꯕꯁꯤ ꯍꯥꯃꯣꯡ ꯒꯣꯄꯥꯜꯒꯤ ꯌꯨꯝꯗ, ꯇꯥ ꯒꯣꯄꯥꯜꯒꯤ ꯌꯨꯝꯗ ꯑꯩꯈꯣꯏ ꯃꯌꯥꯝ ꯅꯨꯡꯊꯤꯟ ꯅꯨꯡꯁꯥ ꯖꯥꯏ ꯖꯥꯏꯅ ꯁꯨꯃꯥꯡꯗ ꯑꯣꯏꯅ ꯐꯝꯁꯤ ꯍꯥꯏꯅ ꯑꯩꯈꯣꯏ ꯁꯨꯃꯥꯡꯗ ꯐꯝꯃꯒ ꯋꯥꯔꯤ ꯁꯥꯟꯅꯈꯤ꯫ ꯁꯤ ꯀꯔꯝꯕ ꯊꯥꯗ ꯑꯣꯏꯅꯤ? ꯋꯤꯆ, ꯀꯔꯝꯕ ꯊꯥ ꯑꯩꯈꯣꯏ, ꯅꯠꯇ꯭ꯔ ꯑꯣꯂꯥꯡ ꯊꯥꯒꯨꯝꯕ ꯅꯠꯇ꯭ꯔ ꯀꯔꯝꯕ, ꯍꯣꯏ, ꯅꯠꯇ꯭ꯔ ꯁꯤꯖꯟꯗꯨꯃꯛꯇꯪ ꯍꯥꯏꯔꯁꯤ, ꯑꯩꯈꯣꯏꯗꯤ ꯈꯔ ꯅꯤꯡꯁꯤꯡꯒꯗ꯭ꯔꯥ? ꯁꯤꯖꯟꯁꯤ ꯑꯩꯅ ꯉꯁꯥꯏ ꯍꯥꯏꯈ꯭ꯔꯤꯁꯤꯅꯤ, ꯅꯨꯡꯁꯥ ꯖꯥꯏ ꯖꯥꯏꯅ ꯁꯨꯃꯥꯡꯗ ꯑꯣꯏꯅ ꯐꯝꯁꯤ ꯍꯥꯏꯗꯅ ꯑꯩꯈꯣꯏ ꯃꯥꯡꯒꯣꯟꯗ ꯏꯃꯨꯡꯗ ꯐꯝꯃꯝꯕꯗꯒꯤ ꯈꯔ ꯏꯪꯉꯛꯄꯗꯒꯤ ꯑꯩꯈꯣꯏ ꯁꯨꯃꯥꯡꯗ ꯑꯣꯏꯅ ꯇꯧꯔꯒ ꯐꯝꯃꯒ ꯃꯌꯥꯝꯁꯦ ꯁꯨꯃꯥꯡ ꯊꯣꯛꯑꯒ ꯅꯨꯡꯁꯥ ꯖꯥꯏꯔꯒ ꯅꯕꯦꯝꯕꯔ, ꯗꯤꯁꯦꯝꯕꯔ ꯅꯠꯇ꯭ꯔꯒ ꯃꯁꯤ ꯑꯩꯒꯤ ꯋꯥꯈꯜꯗ ꯖꯅꯋꯥꯔꯤ ꯑꯣꯏꯔꯝꯒꯗ꯭ꯔꯥ ꯍꯥꯏꯅ ꯈꯜꯂꯤ꯫ 81ꯒꯤ ꯖꯅꯋꯥꯔꯤ꯫ 81ꯒꯤ ꯖꯅꯋꯥꯔꯤ ꯑꯣꯏꯔꯝꯒꯅꯤ꯫ ꯑꯣꯀꯦ, ꯖꯅꯋꯥꯔꯤ, ꯐꯦꯕ꯭ꯔꯨꯋꯥꯔꯤ, ꯑꯣꯀꯦ꯫ ꯑꯗꯨꯒ ꯃꯁꯤ ꯑꯃ, ꯀꯩꯅꯣꯁꯤꯡꯁꯤꯗꯤ ꯀꯅꯥ ꯀꯅꯥ ꯌꯥꯎꯔꯤꯁꯤꯗꯤ ꯑꯁꯤ ꯀꯔꯤꯒꯤ ꯑꯩꯈꯣꯏ ꯉꯁꯥꯏꯒꯤ ꯁꯥꯇ꯭ꯔ ꯀꯩꯅꯣ ꯂꯩꯔꯦ, ꯕꯥꯝꯖꯨꯁ ꯂꯩꯔꯦ, ꯑꯗꯩ ꯑꯁꯣꯝꯗ ꯁꯥꯍꯤꯇ꯭ꯌ ꯁꯪꯁꯠꯁꯨ ꯂꯩꯔꯤ, ꯂꯩꯅ ꯑꯩꯈꯣꯏꯒꯤ ꯂꯩꯕꯥꯛ ꯂꯩꯔꯤ, ꯑꯗꯩ ꯍꯧꯖꯤꯛꯀꯤ ꯑꯩꯈꯣꯏ ꯃꯩꯇꯩ ꯐꯨꯔꯨꯞ ꯍꯥꯏꯇꯥꯔꯦ, ꯁꯤꯒꯨꯝꯕ ꯑꯩꯈꯣꯏꯒꯤ ꯑꯣꯏꯕ, ꯑꯗꯩꯗꯤ ꯙꯥꯀꯥꯗ ꯃꯅꯤꯄꯨꯔꯤ ꯁꯃꯤꯇꯤ ꯍꯥꯏꯅꯁꯨ ꯇꯧꯈꯠꯂꯝꯃꯦ ꯍꯥꯏꯅ ꯇꯥꯏ꯫ ꯑꯗꯨꯒ ꯂꯨꯞ ꯃꯌꯥꯝꯁꯤ ꯂꯩ ꯂꯩꯅ ꯀꯔꯤꯒꯤꯗꯃꯛꯇ ꯃꯅꯤꯄꯨꯔꯤ ꯁꯥꯡꯁꯀ꯭ꯔꯤꯇꯤꯛ ꯄꯔꯤꯁꯣꯗꯁꯤ ꯍꯧꯗꯣꯛꯈꯤꯕꯅꯣ ꯍꯥꯏꯕꯒꯤ ꯀꯩꯅꯣꯁꯦ, ꯕꯦꯛꯒ꯭ꯔꯥꯎꯟꯁꯦ꯫ ꯃꯅꯤꯄꯨꯔꯤ ꯁꯥꯡꯁꯀ꯭ꯔꯤꯇꯤꯛ ꯄꯔꯤꯁꯣꯗ ꯍꯧꯗꯣꯛꯄꯁꯤ ꯃꯔꯨꯑꯣꯏꯅ ꯑꯩꯈꯣꯏꯒꯤ ꯂꯣꯡꯖꯝꯒꯤ ꯇꯥ ꯐꯨꯂꯣꯅ, ꯇꯥ ꯐꯨꯂꯣꯁꯤ ꯑꯩꯈꯣꯏ MC ꯀꯣꯂꯦꯖꯇ ꯇꯝꯕ ꯀꯥꯟꯗ ꯑꯩꯈꯣꯏ ꯃꯦꯁ ꯑꯃꯗ ꯄꯨꯟꯅ ꯂꯩꯃꯤꯟꯅꯔꯤ꯫ 1967-68ꯀꯤ ꯋꯥꯔꯤꯅꯤ꯫ ꯑꯗꯨ ꯃꯇꯝꯗꯨꯗ ꯈꯪꯅꯔꯛꯄꯗꯣ, ꯄꯨꯟꯅ ꯃꯦꯁꯃꯦꯠ ꯑꯣꯏꯅ ꯂꯩꯃꯤꯟꯅꯔꯛꯄꯅꯤꯅ, ꯃꯥꯅ ꯀꯣꯃꯜꯒꯣꯟꯖꯇ project officer, Bangladesh rural development ꯕꯣꯔꯗꯀꯤ ꯄ꯭ꯔꯣꯖꯦꯛ ꯑꯣꯐꯤꯁꯥꯔ ꯑꯣꯏꯅ ꯑꯩꯈꯣꯏꯒꯤ ꯑꯦꯔꯤꯌꯥꯗ, ꯊꯥꯅꯥꯗ, ꯎꯄꯖꯤꯂꯥꯗ ꯂꯥꯛꯑꯕꯅꯤꯅ, ꯃꯥꯒ ꯑꯩꯈꯣꯏꯒꯤꯁꯦ ꯑꯗꯨꯝ ꯎꯅꯩ꯫ ꯑꯗꯨꯒ ꯑꯩꯈꯣꯏꯒꯤ ꯃꯉꯣꯟꯗ ꯑꯩꯈꯣꯏꯒꯤ ꯀꯜꯆꯔꯒꯤ, ꯃꯤꯇꯩꯒꯤ ꯄꯨꯡ ꯏꯁꯩ, ꯖꯒꯣꯏ, ꯏꯅꯥꯠꯀꯤ ꯑꯣꯏꯕ ꯈꯤꯇꯪ ꯆꯥꯎꯈꯠꯍꯟꯅꯤꯡꯕ, ꯗꯦꯕꯂꯞ ꯑꯣꯏꯍꯟꯅꯤꯡꯕ, ꯁꯦꯝꯗꯣꯛꯄ, ꯐꯖꯍꯟꯅꯤꯡꯕ, ꯑꯗꯨꯒꯤ ꯋꯥꯈꯜꯂꯣꯟꯗꯒꯤ ꯈꯤꯇꯪ ꯆꯥꯎꯈꯠꯅꯕ, ꯍꯦꯟꯅ ꯍꯧꯖꯤꯛꯁꯨ ꯆꯥꯎꯈꯠꯂꯤ, ꯐꯔꯤ, ꯍꯦꯟꯅ ꯐꯍꯟꯅꯕ, ꯐꯖꯅ ꯇꯨꯡꯒꯤ ꯅꯍꯥꯔꯣꯟꯗ ꯍꯩꯅꯅꯕ, ꯍꯦꯟꯅ ꯐꯅ ꯑꯩꯈꯣꯏꯒꯤ ꯅꯥꯠꯀꯤ ꯑꯣꯏꯕ ꯊꯕꯛꯁꯤ ꯆꯥꯎꯈꯠꯅꯕ ꯇꯧꯁꯤ ꯍꯥꯏꯕꯒꯤ ꯋꯥꯈꯜꯂꯣꯟꯗꯒꯤ ꯃꯁꯤ ꯍꯧꯈꯤꯕꯅꯤ꯫ ꯑꯗꯨꯒ ꯖꯨꯕ ꯁꯣꯃꯤꯇꯤ, ꯁꯥꯍꯤꯇ꯭ꯌ ꯁꯪꯁꯣꯗ ꯂꯩ, ꯂꯩꯔꯒꯁꯨ ꯑꯦꯛꯇꯤꯚꯤꯇꯤꯗꯨ ꯃꯥꯟꯅꯔꯛꯇꯕꯗꯒꯤ ꯁꯤꯃ ꯇꯧꯔꯒꯗꯤ ꯐꯅꯤ ꯍꯥꯏꯕꯁꯤꯗ ꯃꯌꯥꯝꯁꯨ ꯌꯥꯝ ꯊꯋꯥꯏ ꯌꯥꯎꯅ ꯁꯧꯒꯠꯇꯅ ꯇꯧꯈꯤ꯫ ꯃꯔꯨ ꯑꯣꯏꯅ ꯑꯩꯈꯣꯏꯒꯤ, ꯍꯣꯏ, ꯑꯁꯤꯃꯛꯅꯤ꯫ ꯁꯥꯡꯁꯀ꯭ꯔꯤꯇꯤꯛ ꯍꯥꯏꯕꯗꯤ ꯑꯩꯈꯣꯏꯒꯤ ꯀꯜꯆꯔꯦꯜꯁꯤꯕꯨ ꯍꯦꯟꯅ ꯔꯤꯄ꯭ꯔꯖꯦꯟ ꯇꯧꯅꯕ, ꯑꯩꯈꯣꯏ ꯆꯨꯝꯅꯒꯤ ꯁ꯭ꯔꯥꯙ ꯀꯔꯃꯗ ꯅꯠꯇ꯭ꯔꯒꯅ, ꯀꯩ ꯍꯥꯏꯇꯥꯔꯦ, ꯑꯩꯈꯣꯏ ꯈꯨꯕꯥꯛ ꯏꯁꯩꯒꯨꯝꯕ ꯑꯩꯈꯣꯏ ꯏꯆꯝ ꯆꯝꯅ ꯑꯩꯈꯣꯏ ꯃꯅꯤꯄꯨꯔꯤꯁꯤꯡꯒꯤ ꯇ꯭ꯔꯦꯗꯤꯁꯅꯦꯜ ꯐꯣꯔꯝꯗ ꯂꯩꯔꯝꯕꯁꯤꯡꯗꯨꯕꯨ ꯁ꯭ꯇꯦꯖ ꯄꯔꯐꯣꯔꯃꯦꯟꯁ ꯅꯠꯇ꯭ꯔꯒꯅ ꯑꯇꯩꯁꯨ ꯍꯦꯟꯅ ꯌꯣꯛꯈꯠꯅꯕꯒꯤ ꯈꯔ ꯈꯔ ꯃꯌꯥꯏ ꯆꯥꯏꯊꯔꯛꯈꯤꯕꯁꯨ ꯎꯕ ꯃꯥꯟꯕ ꯑꯩꯅ ꯁꯨꯝ ꯈꯟꯖꯕꯗ꯫ ꯑꯗꯨꯁꯤꯡꯗꯣ ꯑꯇꯩꯁꯨ ꯍꯦꯟꯅ ꯈꯔ ꯆꯥꯎꯈꯠꯍꯟꯅꯕꯒꯤ ꯃꯔꯨ ꯑꯣꯏꯅ ꯑꯩꯈꯣꯏ ꯀꯜꯆꯔꯦꯜ ꯀꯩꯅꯣꯁꯤꯅꯦꯕ, ꯀꯀꯥ ꯍꯣꯏꯅ ꯄꯥꯏꯈꯠꯈꯤꯕ ꯀꯩꯅꯣꯁꯦ, ꯃꯥꯅꯦ, ꯃꯥꯅꯦ꯫ ꯑꯦꯝ ꯑꯦꯟ ꯑꯣꯕꯖꯦꯛꯁꯦ, ꯊꯧꯗꯥꯡꯁꯦ ꯑꯩꯈꯣꯏ ꯕꯪꯒ꯭ꯂꯥꯗꯦꯁꯇ ꯂꯩꯔꯤꯕ ꯃꯔꯨ ꯑꯣꯏꯕ ꯑꯦꯝꯁꯦ ꯑꯩꯈꯣꯏꯒꯤ ꯀꯥꯡꯂꯨꯞ ꯑꯃꯒꯤ ꯁꯛ ꯇꯥꯛꯄꯁꯦ ꯅꯥꯠꯅ ꯇꯥꯛꯏ, ꯏꯅꯥꯠꯅ, ꯀꯜꯆꯔꯅ꯫ ꯑꯗꯨꯅ ꯑꯩꯈꯣꯏꯒꯤ ꯂꯥꯏꯅꯤꯡꯒꯤ ꯑꯣꯏꯕ, ꯙꯔꯃꯒꯤ ꯑꯣꯏꯕ ꯑꯗꯨꯝ ꯈꯨꯜꯂꯛꯇ, ꯃꯥꯟꯗꯣꯞꯇ ꯀꯩꯅꯣ ꯇꯧꯔꯤꯁꯤꯗꯒꯤ ꯑꯗꯨꯁꯨ ꯇꯧꯅꯤ, ꯑꯗꯨꯒ ꯑꯩꯈꯣꯏ ꯁ꯭ꯇꯦꯖꯇ ꯇꯧꯔꯒ ꯃꯌꯥꯝꯗ ꯈꯤꯇꯪ ꯀꯩꯅꯣ ꯇꯧꯔꯒꯗꯤ ꯑꯩꯈꯣꯏꯁꯦ ꯃꯌꯥꯝꯗ ꯁꯛ ꯇꯥꯛꯄ ꯉꯝꯒꯗ꯭ꯔꯥ, ꯑꯩꯈꯣꯏꯒꯤ ꯁꯛ ꯇꯥꯛꯄ ꯉꯝꯅꯅꯕ ꯍꯣꯠꯅꯁꯤ꯫ ꯑꯗꯨꯗꯒꯤ ꯑꯩꯈꯣꯏꯒꯤ ꯇꯨꯡꯗ ꯍꯧꯔꯛꯏꯕꯁꯤ ꯑꯩꯈꯣꯏꯒꯤ ꯅꯥꯠꯀꯤ ꯑꯣꯏꯕ ꯊꯕꯛꯁꯦ ꯅꯥꯊꯩꯅꯅ ꯑꯇꯣꯞꯄꯗ ꯆꯠꯈꯤꯗꯅꯕ, ꯑꯩꯈꯣꯏ ꯂꯥꯏꯅꯤꯡꯅꯆꯤꯡꯕ ꯈꯨꯗꯤꯡꯃꯛꯇ ꯅꯥꯠꯀꯤ ꯑꯣꯏꯕ ꯊꯕꯛꯇ ꯃꯤꯁꯤꯡꯁꯦ ꯋꯥꯈꯜꯁꯦ ꯂꯨꯞꯁꯟꯅꯕ, ꯆꯥꯎꯈꯠꯅꯕ, ꯐꯅꯕꯒꯤ ꯋꯥꯈꯜꯂꯣꯟꯅꯤ꯫ ꯑꯗꯣ ꯏꯌꯥꯝꯕ ꯐꯨꯜꯕꯥꯕꯨꯅ ꯍꯥꯏꯔꯛꯄꯗ ꯃꯌꯥꯝꯗꯨ ꯑꯍꯟꯗꯩ ꯀꯔꯤꯗꯒꯤ ꯂꯣꯏꯅ "ꯑꯦ, ꯐꯩ, ꯐꯩ, ꯇꯧꯁꯤ" ꯍꯥꯏꯅ ꯂꯣꯏꯅ ꯊꯋꯥꯏ ꯌꯥꯎꯅ ꯇꯧ꯫ ꯍꯣꯏ, ꯑꯗꯨꯃꯛꯅꯤ꯫ ꯑꯩꯈꯣꯏꯅꯁꯨ ꯈꯪꯉꯛꯄꯗ ꯍꯥꯏꯇꯥꯔꯦ, ꯑꯩꯈꯣꯏ ꯃꯇꯝꯗꯨꯕꯨꯗꯤ ꯌꯥꯝꯅ ꯑꯉꯥꯡ ꯑꯣꯏꯔꯤ꯫ 86ꯇ ꯑꯩꯅ ꯃꯦꯇ꯭ꯔꯤꯛ ꯊꯥꯕꯅꯤ, 1986꯫ ꯑꯗꯨꯒꯩꯗꯨꯒ ꯑꯩꯅ ꯈ꯭ꯋꯥꯏꯗꯒꯤ ꯅꯤꯡꯁꯤꯡꯉꯤꯕꯁꯤ ꯁꯥꯡꯁꯀ꯭ꯔꯤꯇꯤꯛ ꯄꯣꯔꯤꯁꯣꯗꯀꯤ ꯉꯁꯥꯏꯒꯤ ꯈꯨꯡꯒꯪꯗ ꯅꯠꯇ꯭ꯔꯒꯅ ꯀꯩꯅꯣ ꯑꯩꯈꯣꯏ ꯃꯩꯇꯩꯒꯤ ꯃꯅꯨꯡꯗ ꯀꯩꯅꯣ ꯇꯧꯔꯝꯃꯒꯁꯨ ꯆꯥꯎꯅ, ꯀꯩ ꯍꯥꯏꯇꯥꯔꯦ, ꯅꯦꯁꯅꯦꯜꯒꯤ ꯊꯥꯛꯇ, ꯕꯪꯒ꯭ꯂꯥꯗꯦꯁꯀꯤ ꯅꯦꯁꯅꯦꯜꯒꯤ ꯊꯥꯛꯇ ꯃꯅꯤꯄꯨꯔꯤ ꯀꯜꯆꯔꯦꯜ, ꯃꯅꯤꯄꯨꯔꯤꯒꯤ ꯍꯥꯏꯗꯤ ꯑꯩꯈꯣꯏ ꯃꯩꯇꯩꯒꯤ ꯑꯣꯏꯕ ꯀꯜꯆꯔꯦꯜ ꯔꯤꯄ꯭ꯔꯖꯦꯟꯇꯦꯁꯟ ꯇꯧꯕ ꯍꯧꯒꯠꯂꯛꯄꯁꯤ ꯁꯥꯡꯁꯀ꯭ꯔꯤꯇꯤꯛ ꯄꯣꯔꯤꯁꯣꯗꯅ ꯃꯥꯡꯖꯤꯟ ꯊꯥ ꯑꯃ ꯍꯥꯏꯅ ꯈꯜꯂꯤ꯫ ꯆꯨꯝꯃꯝꯗꯕꯁꯨ ꯌꯥꯏ, ꯑꯇꯩ ꯑꯇꯩꯁꯨ ꯂꯩꯔꯝꯒꯅꯤ꯫ ꯑꯗꯨ ꯑꯣꯏꯔꯁꯨ ꯑꯩꯈꯣꯏꯅ ꯈꯪꯉꯛꯄꯗ ꯍꯥꯏꯇꯥꯔꯦ꯫ ꯑꯗꯨꯒ ꯂꯣꯏꯅꯅ ꯑꯩꯈꯣꯏꯅ ꯅꯤꯡꯁꯤꯡꯕꯗ, ꯑꯩꯈꯣꯏꯅ ꯈꯪꯕꯗ ꯑꯩꯈꯣꯏꯒꯤ ꯔꯥꯁ ꯄꯨꯔꯅꯤꯃꯥ ꯍꯥꯏꯅ ꯃꯌꯥꯝꯅ ꯈꯪꯅꯕ ꯍꯧꯖꯤꯛ ꯍꯧꯖꯤꯛꯁꯨ ꯄꯥꯡꯊꯣꯛꯏꯕ ꯌꯥꯝ ꯆꯥꯎꯅ ꯕꯪꯒ꯭ꯂꯥꯗꯦꯁꯀꯤ ꯃꯅꯤꯄꯨꯔꯤꯁꯤꯡꯒꯤ ꯀꯩꯅꯣ, ꯎꯠꯁꯣꯞ ꯑꯃꯅ, ꯐꯦꯁꯇꯤꯚꯦꯜ ꯑꯃ ꯑꯣꯏꯅ ꯀꯩꯅꯣ ꯁꯤꯁꯨ ꯁꯪꯁꯀ꯭ꯔꯤꯇꯤꯛ ꯄꯔꯤꯁꯣꯗꯅ ꯍꯧꯗꯣꯛꯄꯅꯤ ꯍꯥꯏꯅ ꯁꯨꯝ ꯇꯥꯖꯩ꯫ ꯑꯩꯈꯣꯏꯁꯨ ꯁꯨꯝ ꯑꯉꯥꯡ ꯑꯣꯏꯅ ꯁꯨꯝ ꯌꯥꯎꯕ, ꯁꯔꯨꯛ ꯌꯥꯕ ꯑꯣꯏꯔꯦ꯫ ꯃꯅꯤꯄꯨꯔꯤ ꯁꯪꯁꯀ꯭ꯔꯤꯇꯤꯛ ꯄꯔꯤꯁꯣꯗꯅ, ꯇꯁꯦꯡꯅ ꯍꯥꯏꯔꯒꯗꯤ ꯁꯪꯁꯀ꯭ꯔꯤꯇꯤꯛ ꯄꯔꯤꯁꯣꯗ ꯑꯃꯁꯨꯡ ꯕꯝꯁꯥꯁ ꯍꯥꯏꯅ ꯃꯇꯝꯗꯨꯒꯗꯤ ꯁꯥꯇ꯭ꯔ ꯁꯃꯤꯇꯤ, 1984ꯗ ꯑꯣꯏꯔ ꯃꯥꯜꯂꯦ, ꯁꯥꯇ꯭ꯔ ꯁꯃꯤꯇꯤꯁꯨ ꯂꯤꯡꯈꯠꯈꯤꯕ꯫ ꯃꯈꯣꯏ ꯑꯅꯤꯁꯤ ꯖꯣꯏꯟꯠꯂꯤ ꯇꯧꯔꯒ ꯑꯩꯈꯣꯏꯒꯤ ꯔꯥꯁ ꯄꯨꯔꯅꯤꯃꯥꯁꯨ ꯍꯧꯗꯣꯔꯛꯈꯤ꯫ ꯑꯗꯨ ꯔꯥꯁ ꯄꯨꯔꯅꯤꯃꯥ ꯍꯧꯗꯣꯛꯄꯒꯤ ꯃꯃꯥꯡꯗꯒꯤ ꯑꯩꯈꯣꯏ ꯀꯜꯆꯔꯦꯜꯂꯤ ꯁꯪꯁꯀ꯭ꯔꯤꯇꯤꯛ ꯄꯔꯤꯁꯣꯗꯅ ꯑꯁꯨꯝ ꯀꯩꯅꯣꯁꯤ ꯂꯥꯛꯄꯅꯤꯅ, ꯀꯩ ꯍꯥꯏꯇꯥꯔꯦ, ꯕꯪꯒ꯭ꯂꯥꯗꯦꯁꯇ ꯈꯨꯟꯗꯥꯔꯤꯕ ꯃꯅꯤꯄꯨꯔꯤꯁꯤꯡꯒꯤ ꯀꯜꯆꯔꯦꯜ ꯔꯤꯄ꯭ꯔꯖꯦꯟꯇꯦꯁꯟ ꯅꯠꯇ꯭ꯔꯒꯅ ꯑꯩꯈꯣꯏꯒꯤ ꯅꯥꯠꯀꯤ ꯑꯣꯏꯕ ꯊꯧꯔꯝ ꯄꯔꯦꯡꯁꯤ ꯁꯪꯁꯀ꯭ꯔꯤꯇꯤꯛ ꯄꯔꯤꯁꯣꯗꯅ ꯁꯨꯝ ꯄꯨꯊꯣꯔꯛꯄ ꯑꯁꯤꯒꯤ ꯑꯑꯣꯟꯕ ꯑꯃꯁꯨ ꯂꯥꯛꯈꯤ꯫ ꯃꯃꯥꯡꯉꯩꯗꯗꯤ ꯀꯀꯥꯅꯁꯨ ꯍꯥꯏꯈꯤ ꯑꯗꯨꯃꯥꯏꯅ ꯑꯩꯈꯣꯏꯒꯤ ꯆꯨꯝꯅꯒꯤ, ꯀꯔꯤ ꯍꯥꯏꯇꯥꯔꯦ, ꯑꯩꯈꯣꯏꯒꯤ ꯙꯔꯃꯒꯤ ꯑꯣꯏꯕ ꯅꯠꯇ꯭ꯔꯒꯅ ꯏꯃꯨꯡ ꯃꯅꯨꯡꯒꯤ ꯊꯧꯔꯝ ꯄꯔꯦꯡꯗ ꯅꯠꯇ꯭ꯔꯒꯅ ꯑꯩꯈꯣꯏꯒꯤ ꯂꯩꯀꯥꯏꯒꯤ ꯈꯨꯡꯒꯪꯒꯤ ꯀꯩꯅꯣꯗ ꯁꯨꯝ ꯎꯔꯛꯄ꯫ ꯑꯗꯨꯒ ꯍꯧꯖꯤꯛ ꯍꯧꯖꯤꯛ ꯑꯗꯨꯗꯁꯨ ꯑꯌꯥꯝꯕꯅ ꯑꯩꯈꯣꯏꯒꯤ ꯃꯩꯇꯩꯒꯤ ꯔꯥꯙꯥ ꯀ꯭ꯔꯤꯁꯅ ꯅꯠꯇ꯭ꯔꯒ ꯕ꯭ꯔꯤꯟꯗꯥ ꯅꯠꯇ꯭ꯔꯒ ꯆꯨꯝꯅꯒꯤ ꯖꯒꯣꯏ, ꯔꯥꯁ ꯖꯒꯣꯏ ꯑꯗꯨꯗ, ꯑꯗꯨꯒ ꯂꯣꯏꯅ ꯂꯣꯏꯅ ꯃꯅꯤꯄꯨꯔꯤ ꯁꯪꯁꯀ꯭ꯔꯤꯇꯤꯛ ꯄꯔꯤꯁꯠꯁꯤꯅ ꯑꯩꯈꯣꯏ ꯈꯝꯕ ꯊꯣꯏꯕꯤ ꯖꯒꯣꯏ, ꯂꯩꯇ꯭ꯔꯦꯡ ꯖꯒꯣꯏ, ꯑꯗꯨꯒ ꯂꯣꯏꯅꯅ ꯑꯩꯈꯣꯏꯒꯤ ꯐꯣꯛ ꯗꯥꯟꯁ, ꯃꯅꯤꯄꯨꯔꯤ ꯐꯣꯛ ꯗꯥꯟꯁ ꯍꯥꯏꯇꯥꯔꯦ, ꯃꯩꯇꯩꯒꯤ ꯑꯣꯏꯕ ꯐꯣꯛ ꯗꯥꯟꯁꯁꯤꯁꯨ ꯕꯪꯒ꯭ꯂꯥꯗꯦꯁꯇ ꯈꯨꯃꯥꯡ ꯆꯥꯎꯁꯤꯜꯂꯛꯄ ꯅꯠꯇ꯭ꯔꯒꯅ ꯃꯣꯔ, ꯀꯩ ꯍꯥꯏꯇꯥꯔꯦ, ꯌꯥꯝꯅ ꯄꯥꯛ ꯁꯟꯅ ꯄ꯭ꯔꯦꯛꯇꯤꯁ, ꯆꯔꯆꯥ ꯍꯥꯏꯇꯥꯔꯦ, ꯄ꯭ꯔꯦꯛꯇꯤꯁ ꯇꯧꯕꯒꯤ ꯀꯩꯅꯣꯁꯨ ꯑꯃ ꯎꯔꯛꯈꯤ꯫ ꯑꯗꯣ ꯑꯁꯤꯒꯤ ꯃꯇꯥꯡꯁꯤꯗ ꯃꯔꯨꯑꯣꯏꯅ ꯀꯀꯥꯅ ꯑꯩꯅ ꯈꯖꯤꯛꯇꯪ ꯄꯟꯅꯤꯡꯕꯁꯤꯗ 86ꯀꯤ ꯍꯧꯖꯤꯛꯀꯤ ꯀꯩꯅꯣꯁꯦ, ꯀꯩ ꯍꯥꯏꯇꯥꯔꯦ, ꯔꯥꯁ ꯄꯨꯔꯅꯤꯃꯥꯁꯤ ꯀꯃꯥꯏꯅ ꯑꯣꯏꯔꯛꯈꯤꯕ, ꯑꯗꯨꯒꯤ ꯃꯃꯥꯡꯗ ꯑꯩꯈꯣꯏ ꯅꯦꯁꯅꯦꯜꯒꯤ ꯊꯥꯛꯇ, ꯖꯥꯇꯤꯌꯣ ꯄꯣꯔꯖꯥꯌ ꯍꯥꯏꯅ ꯍꯥꯏꯅ ꯅꯦꯁꯅꯦꯜꯒꯤ ꯊꯥꯛꯇ ꯁꯪꯁꯀ꯭ꯔꯤꯇꯤꯛ ꯄꯔꯤꯁꯣꯗꯅ ꯀꯔꯤ ꯀꯔꯤ ꯑꯩꯈꯣꯏ ꯀꯩ ꯍꯥꯏꯇꯥꯔꯦ, ꯔꯤꯄ꯭ꯔꯖꯦꯟ ꯇꯧꯈꯤꯕ, ꯅꯠꯇ꯭ꯔꯒꯅ ꯀꯨꯝꯍꯩ ꯑꯣꯏꯅꯕꯨ ꯑꯣꯏꯔꯣ, ꯅꯠꯇ꯭ꯔꯒꯅ ꯀꯩ ꯍꯥꯏꯇꯥꯔꯦ, ꯊꯕꯛ ꯑꯣꯏꯅ ꯄꯥꯡꯊꯣꯛꯈꯤꯕ ꯂꯩꯔꯒꯁꯨ, ꯑꯗꯨꯒꯤ ꯃꯇꯥꯡꯗ ꯑꯦꯛꯇꯤꯚꯤꯇꯤꯁ ꯈꯖꯤꯛꯇꯪ 86 ꯐꯥꯎꯒꯤ ꯃꯅꯨꯡꯁꯦ, 86ꯇꯒꯤꯗꯤ ꯑꯇꯣꯞꯄ ꯗꯥꯏꯃꯦꯟꯁꯟ ꯑꯃꯗ ꯆꯠꯈ꯭ꯔꯦ꯫ ꯑꯗꯨ 86ꯀꯤ ꯃꯅꯨꯡꯗ ꯀꯔꯤ ꯀꯔꯤ, ꯀꯔꯝꯕ ꯊꯧꯔꯝ ꯀꯔꯤ ꯀꯔꯤ ꯇꯧꯈꯤꯕ, ꯈꯨꯡꯒꯪ ꯂꯩꯔꯛꯇꯕꯨ ꯑꯣꯏꯔꯁꯨ, ꯅꯦꯁꯅꯦꯜꯒꯤ ꯊꯥꯛꯇꯕꯨ ꯑꯣꯏꯔꯁꯨ, ꯔꯤꯖꯅꯦꯜ, ꯍꯥꯏꯗꯤ ꯑꯩꯈꯣꯏ ꯗꯤꯁꯇ꯭ꯔꯤꯛꯇ, ꯗꯤꯕꯤꯖꯅꯦꯜ ꯊꯥꯛꯇ ꯀꯔꯤ ꯇꯧꯈꯤꯕ ꯂꯩꯕ, ꯇꯤꯚꯤ, ꯕꯤꯇꯤꯚꯤ ꯍꯥꯏꯅ ꯍꯥꯏꯔꯦ, ꯕꯪꯒ꯭ꯂꯥꯗꯦꯁ ꯇꯦꯂꯤꯚꯤꯖꯟꯗ, ꯅꯠꯇ꯭ꯔꯒꯅ ꯑꯩꯈꯣꯏ ꯔꯦꯗꯤꯑꯣꯗ, ꯅꯠꯇ꯭ꯔꯒꯅ ꯀꯔꯤ ꯀꯔꯤ ꯇꯧꯈꯤꯕ, ꯑꯗꯨꯒꯤ ꯃꯇꯥꯡꯗꯁꯨ ꯈꯖꯤꯛꯇꯪ ꯄꯟꯕꯤꯌꯨ, ꯑꯦꯛꯇꯤꯚꯤꯇꯤꯁꯁꯤꯡꯁꯦ꯫ ꯍꯧꯖꯤꯛꯀꯤ ꯑꯩꯈꯣꯏꯅ ꯄ꯭ꯔꯣꯃꯣꯗꯅ ꯍꯪꯕꯗ, ꯔꯥꯁ ꯄꯨꯔꯅꯤꯃꯥ ꯁꯥꯡꯁꯀ꯭ꯔꯤꯇꯤꯛ ꯄꯔꯤꯁꯣꯗ ꯑꯣꯔ ꯁꯥꯇ꯭ꯔ ꯁꯃꯤꯇꯤꯅ ꯀꯔꯝ ꯍꯥꯏꯅ ꯍꯧꯗꯣꯛꯈꯤꯕꯅꯣ, ꯅꯠꯇ꯭ꯔꯒ ꯀꯃꯥꯏꯅ ꯇꯧꯈꯤꯕꯅꯣ, ꯀꯔꯤ ꯇꯧꯅ ꯀꯃꯥꯏꯅ ꯇꯧꯈ꯭ꯔꯤꯅꯣ ꯍꯥꯏꯅ ꯍꯪꯉꯛꯏꯕ ꯋꯥꯍꯪꯁꯦ, ꯃꯁꯤꯒꯤ ꯋꯥꯍꯪꯁꯤꯗꯤ ꯄꯥꯎꯈꯨꯝꯁꯤ ꯈꯤꯇꯪꯗꯤ ꯁꯥꯡꯉꯅꯤ꯫ ꯍꯥꯏꯕꯤꯌꯨ꯫ ꯌꯥꯝ ꯁꯝꯅ ꯍꯥꯏꯖꯒꯦ꯫ ꯑꯩꯈꯣꯏꯒꯤ ꯕꯪꯒ꯭ꯂꯥꯗꯦꯁꯇ ꯂꯩꯔꯤꯕ ꯃꯤꯇꯩ ꯈꯨꯟꯅꯥꯏꯁꯤ ꯃꯔꯨꯑꯣꯏꯅ ꯚꯥꯅꯨꯒꯥꯠ ꯁꯤꯗ ꯑꯩꯈꯣꯏꯒꯤ ꯃꯤꯇꯩꯒꯤ ꯈꯨꯟ ꯂꯩꯀꯥꯏꯁꯤ 14ꯅꯤ ꯂꯩꯔꯤꯁꯦ꯫ ꯑꯗꯨꯒ ꯍꯣꯜ ꯕꯪꯒ꯭ꯂꯥꯗꯦꯁꯇ ꯂꯩꯔꯤꯁꯦ, ꯍꯧꯖꯤꯛ ꯍꯧꯖꯤꯛ ꯂꯩꯔꯤꯁꯦ ꯈꯨꯟ 42ꯅꯤ꯫ ꯑꯗꯨꯒ ꯃꯄꯨꯡ ꯑꯣꯏꯅ ꯂꯩꯕꯁꯤ ꯚꯥꯅꯨꯒꯥꯁ ꯑꯣꯏꯕꯅꯤꯅ, ꯚꯥꯅꯨꯒꯥꯁꯁꯤꯗ ꯂꯩꯔꯤꯕꯁꯤ ꯃꯤꯇꯩꯒ ꯊꯪꯅꯅ ꯂꯩꯔꯤꯕꯁꯤ ꯃꯤꯇꯩ ꯄꯥꯉꯜ ꯂꯩ, ꯕꯤꯁꯅꯨꯄ꯭ꯔꯤꯌꯥ, ꯂꯩꯃꯅꯥꯏ ꯅꯤꯡꯊꯧꯅꯥꯏꯁꯤꯡ ꯂꯩ꯫ ꯑꯗꯨ ꯂꯩꯃꯅꯥꯏ ꯅꯤꯡꯊꯧꯅꯥꯏꯁꯤꯡꯁꯤꯒ ꯃꯤꯇꯩ, ꯃꯈꯣꯏꯁꯨ ꯃꯅꯤꯄꯨꯔꯤ ꯍꯥꯏꯅ ꯃꯣꯏ ꯃꯁꯥꯅ ꯏꯟꯇ꯭ꯔꯣꯗ꯭ꯌꯨꯁ ꯇꯧꯏ, ꯑꯗꯨꯒ ꯃꯤꯇꯩꯅꯁꯨ ꯃꯅꯤꯄꯨꯔꯤ ꯍꯥꯏꯅ ꯑꯗꯨꯝ ꯏꯟꯇ꯭ꯔꯣꯗ꯭ꯌꯨꯁ ꯇꯧꯏ꯫ ꯑꯗꯣ ꯃꯇꯝ ꯃꯇꯝꯗ ꯃꯈꯣꯏ ꯕꯤꯁꯅꯨꯄ꯭ꯔꯤꯌꯥ ꯃꯅꯤꯄꯨꯔꯤꯁꯨ ꯍꯥꯏ, ꯃꯤꯇꯩꯗꯤ ꯑꯗꯨꯝ ꯃꯅꯤꯄꯨꯔꯤꯅꯤ ꯅꯠꯇ꯭ꯔꯒ ꯃꯤꯇꯩꯅꯤ ꯍꯥꯏꯕꯗꯨꯗ, ꯃꯤꯇꯩꯁꯤ ꯀꯩꯗꯧꯅꯨꯡꯗ ꯃꯁꯥꯅ ꯑꯩ ꯃꯅꯤꯄꯨꯔꯤꯅꯤ ꯍꯥꯏꯗꯦ, ꯑꯗꯨꯕꯨ ꯃꯤꯇꯩꯅꯤ ꯍꯥꯏꯅ ꯑꯗꯨꯝ ꯍꯥꯏ꯫ ꯑꯗꯨ ꯃꯤꯇꯩꯅꯤ ꯍꯥꯏꯔꯤꯁꯤ ꯃꯅꯤꯄꯨꯔꯤꯗꯨꯕꯨꯅꯤ꯫ ꯑꯗꯨꯅ ꯂꯩꯕꯁꯤ ꯀꯔꯤꯒꯨꯝꯕ ꯅꯣꯡꯗꯝ ꯑꯃꯗꯒꯤ ꯍꯥꯏꯒꯗ꯭ꯔꯥ, ꯀꯔꯝꯍꯥꯏꯅ ꯇꯧꯕꯅꯣ, ꯈꯔ ꯈꯔ ꯇꯧꯗꯅ ꯃꯈꯣꯏꯁꯤ ꯃꯤꯇꯩꯁꯤꯡꯒ ꯈꯔ ꯈꯔ ꯑꯩꯈꯣꯏꯅ ꯄꯤꯛꯏꯉꯩꯗ ꯎꯕꯗ, ꯃꯤꯇꯩ ꯃꯔꯛꯇ ꯆꯥꯛꯆꯥ ꯍꯩꯖꯥꯟꯅꯕꯒꯤ ꯀꯅꯥꯒꯨꯝꯕ ꯑꯇꯣꯞꯄ ꯃꯤꯇꯩ ꯅꯠꯇꯕ ꯑꯃꯈꯛ ꯌꯥꯎꯕ ꯇꯥꯔꯒꯗꯤ ꯇꯣꯉꯥꯟꯅ ꯐꯝꯍꯜꯂꯒ ꯆꯥꯛꯆꯥ ꯍꯩꯖꯥꯟꯅꯕꯗꯨ ꯄꯥꯡꯊꯣꯛꯏ꯫ ꯃꯍꯥꯛꯁꯨ ꯑꯣꯇꯤꯊꯤꯅꯤ ꯀꯥꯏꯗꯅ ꯑꯗꯨꯝ ꯆꯥꯕ ꯊꯛꯄꯗꯨ ꯌꯥꯎꯍꯜꯂꯤ꯫ ꯑꯗꯨ ꯃꯤꯇꯩ ꯃꯅꯨꯡꯗ ꯑꯇꯣꯞꯄ ꯕ꯭ꯔꯥꯍꯃꯣꯟꯒꯁꯨ ꯄꯨꯟꯗꯦ꯫ ꯅꯤꯡꯊꯦꯝ ꯃꯆꯥ ꯂꯩꯔꯁꯨ ꯕ꯭ꯔꯥꯍꯃꯣꯟ ꯅꯤꯡꯊꯦꯝ ꯃꯆꯥ ꯇꯣꯉꯥꯟꯅ ꯄꯔꯦꯡ ꯑꯃꯗ ꯐꯝꯃꯤ꯫ ꯑꯗꯨꯁꯨ ꯑꯇꯣꯞꯄ ꯑꯣꯇꯤꯊꯤꯒꯨꯝꯕ ꯑꯇꯣꯞꯄ ꯑꯃ ꯍꯤꯟꯗꯨ ꯙꯔꯃ ꯆꯠꯄ ꯀꯅꯥꯒꯨꯝꯕ ꯂꯥꯛꯑꯒꯗꯤ ꯃꯥꯁꯨ ꯑꯗꯨꯝ ꯄꯔꯦꯡꯗꯨꯗ ꯑꯗꯨꯝ ꯌꯥꯎꯏ꯫ ꯃꯁꯤ ꯑꯩꯈꯣꯏ ꯄꯤꯛꯏꯉꯩꯗꯒꯤ ꯎꯔꯛꯄꯅꯤ꯫ ꯑꯗꯨꯕꯨ ꯑꯩꯈꯣꯏꯅ ꯆꯥꯎꯔꯛꯑꯕ, ꯐꯖꯅ ꯃꯌꯥꯝꯒꯤ ꯊꯕꯛ ꯄꯨꯕ ꯉꯝꯃꯕ ꯃꯇꯝꯁꯤꯗꯗꯤ, ꯍꯥꯏꯔꯤꯕ ꯃꯇꯝ, ꯔꯥꯁ ꯄꯨꯔꯅꯤꯃꯥ ꯍꯧꯔꯛꯄꯒꯤ ꯋꯥꯈꯜꯂꯣꯟ ꯂꯥꯛꯄꯒꯤ ꯃꯇꯝ ꯁ꯭ꯋꯥꯏꯁꯤꯗꯗꯤ, ꯕꯤꯁꯅꯨꯄ꯭ꯔꯤꯌꯥꯒ ꯃꯤꯇꯩꯒꯁꯤ ꯆꯥꯛꯆꯥ ꯍꯩꯖꯥꯟꯅꯕ ꯈꯪꯗꯦ, ꯀꯔꯤꯒꯨꯝꯕ ꯊꯧꯔꯝꯗ ꯃꯍꯥꯛꯀꯤ ꯃꯔꯨꯞꯅꯤ, ꯃꯍꯥꯛꯀꯤ ꯈꯪꯅꯕꯅꯤ ꯀꯥꯏꯅ ꯇꯧꯔꯒ ꯈꯔ ꯈꯔ ꯄꯨꯟꯁꯤꯜꯂꯛꯄ ꯎꯏ꯫ ꯑꯗꯨ ꯃꯌꯥꯝꯅ ꯌꯥꯅꯤꯡꯗꯦ, ꯌꯥꯅꯤꯡꯗ꯭ꯔꯒꯁꯨ ꯃꯍꯥꯛꯀꯤ ꯃꯍꯥꯛꯀꯤ ꯈꯪꯅꯔꯨ ꯆꯥꯟꯅꯔꯨꯕꯗꯨꯅ ꯈꯔ ꯈꯔ ꯇꯤꯟꯁꯤꯟꯕꯒꯤ ꯃꯃꯤꯁꯤ ꯎꯔꯛꯈꯤ꯫ ꯑꯗꯨ ꯃꯔꯨ ꯑꯣꯏꯅ ꯑꯩꯈꯣꯏꯒꯤ ꯔꯥꯁ ꯄꯨꯔꯅꯤꯃꯥ ꯍꯧꯗꯣꯛꯈꯤꯕꯁꯤꯒꯤ ꯃꯄꯨꯡ ꯑꯣꯏꯕꯗꯤ 1985ꯇ ꯑꯩꯈꯣꯏꯒꯤ ꯁꯥꯐ ꯒꯦꯝꯁ, ꯁꯥꯔꯛ ꯁꯣꯝꯃꯦꯂꯣꯟ, ꯁꯥꯐ ꯒꯦꯝꯁꯀꯤ ꯑꯩꯈꯣꯏꯒꯤ ꯔꯣꯇꯦꯁꯟ ꯑꯁꯨꯝ ꯂꯥꯛꯄꯗ ꯕꯪꯒ꯭ꯂꯥꯗꯦꯁꯇ 1985ꯇ ꯁꯥꯐ ꯒꯦꯝꯁ ꯄꯥꯡꯊꯣꯛꯏ꯫ ꯑꯗꯨꯒꯤ 1985ꯇ ꯃꯅꯤꯄꯨꯔꯤꯒꯤ ꯖꯒꯣꯏ ꯈꯨꯊꯦꯛ, ꯅꯥꯠꯀꯤ ꯑꯣꯏꯕ ꯖꯒꯣꯏ ꯈꯨꯊꯦꯛ ꯃꯌꯥꯝꯁꯤ ꯎꯠꯅꯕ ꯀ꯭ꯂꯣꯖꯤꯡ ꯁꯦꯔꯤꯃꯣꯅꯤꯗ ꯌꯥꯎꯅꯅꯕ ꯒꯣꯔꯃꯦꯟꯅ ꯁꯤꯂꯦꯛꯁꯟ ꯇꯧꯈꯤꯕꯁꯦ ꯃꯅꯤꯄꯨꯔꯤꯒꯤ ꯁꯤꯂꯦꯛꯁꯟ ꯌꯥꯎꯈ꯭ꯔꯦ꯫ ꯑꯗꯨ ꯌꯥꯎꯔꯤꯗꯨ ꯕꯤꯁꯅꯨꯄ꯭ꯔꯤꯌꯥꯅ ꯃꯅꯤꯄꯨꯔꯤ ꯁꯥꯔꯒ ꯌꯥꯎꯈ꯭ꯔꯦ꯫ ꯑꯗꯨꯒ ꯃꯤꯇꯩꯁꯤꯡ ꯌꯥꯎꯅꯕ ꯃꯤꯇꯩꯁꯤꯡꯅ ꯄꯥꯎ ꯂꯧꯅꯔꯨꯕ ꯃꯇꯝꯗ ꯀꯟꯐꯔꯝ ꯑꯣꯏꯈ꯭ꯔꯦ, ꯌꯥꯔꯔꯣꯏ ꯍꯥꯏꯗꯅ ꯃꯤꯇꯩ ꯌꯥꯎꯕ ꯉꯝꯈꯤꯗꯦ꯫ ꯃꯤꯇꯩ ꯌꯥꯎꯍꯧꯗꯕꯗꯒꯤ ꯃꯤꯇꯩ ꯃꯌꯥꯝꯁꯤ ꯄꯦꯟꯅꯔꯛꯇꯕ, ꯑꯃꯒ ꯑꯃꯒ ꯃꯉꯥ ꯄꯨꯜꯂꯦ, 10 ꯄꯨꯜꯂꯦ, ꯑꯗꯨꯒꯤ ꯋꯥꯔꯤ ꯉꯥꯛꯇ ꯁꯥꯕ ꯃꯇꯝꯗꯨ ꯑꯣꯏꯔꯛꯄꯗꯒꯤ, ꯄꯦꯟꯅꯔꯛꯇꯕꯗꯒꯤ, ꯈꯔ ꯈꯨꯟ ꯈꯨꯟ ꯂꯩꯀꯥꯏ ꯈꯨꯗꯤꯡꯃꯛꯇ ꯄꯦꯟꯅꯗꯕꯒꯤ ꯃꯃꯤꯁꯦ ꯁꯨꯝ ꯁꯨꯝ ꯐꯣꯡꯗꯣꯛꯅꯔꯛꯄꯗꯒꯤ ꯑꯩꯈꯣꯏꯒꯤ ꯃꯈꯣꯏꯅꯗꯤ ꯌꯥꯎꯔꯨꯔꯕ ꯀꯧꯕꯅꯤꯅ ꯒꯣꯔꯃꯦꯟꯅ ꯂꯨꯄꯥ ꯂꯥꯈ 1 ꯃꯟꯗꯤꯔ ꯁꯦꯝ ꯁꯥꯕꯒꯤ, ꯂꯥꯏꯁꯪ ꯃꯥꯟꯗꯣꯞ ꯁꯦꯝ ꯁꯥꯕꯒꯤꯅꯦꯅ ꯂꯨꯄꯥ ꯂꯥꯈ 1 ꯃꯣꯏꯅ ꯁꯦꯡꯁꯟ ꯇꯧꯔꯛꯄꯗꯣ, ꯃꯗꯨ ꯃꯤꯇꯩꯅ ꯍꯥꯏꯔꯤꯅ ꯃꯅꯤꯄꯨꯔꯤꯒꯤ ꯄꯤꯔꯛꯄꯅꯤ, ꯃꯅꯤꯄꯨꯔꯤꯅ ꯐꯪꯒꯗꯕꯅꯤ꯫ ꯑꯗꯨ ꯕꯤꯁꯅꯨꯄ꯭ꯔꯤꯌꯥꯒꯤ ꯄꯤꯔꯛꯄ ꯑꯣꯏꯔꯗꯤ ꯕꯤꯁꯅꯨꯄ꯭ꯔꯤꯌꯥ ꯂꯧꯁꯅꯨ, ꯃꯅꯤꯄꯨꯔꯤꯒꯤ ꯄꯤꯔꯛꯄꯅꯤꯅ ꯃꯣꯏꯅ ꯀꯔꯤꯒꯤ ꯂꯧꯗꯣꯔꯤꯅꯣ ꯍꯥꯏꯕꯁꯤꯗ ꯃꯇꯝꯗꯨꯒꯤ ꯑꯩꯈꯣꯏꯒꯤ ꯕꯪꯒ꯭ꯂꯥꯗꯦꯁꯀꯤ ꯄ꯭ꯔꯦꯁꯤꯗꯦꯟꯠꯇ ꯁꯣꯔꯦꯟ ꯁꯝꯕꯝ ꯁꯣꯇꯦꯟ ꯑꯃꯁꯨꯡ ꯑꯩ ꯏꯁꯥꯅ ꯑꯩꯈꯣꯏ ꯖꯣꯏꯟ ꯁꯤꯒꯅꯦꯆꯔ ꯇꯧꯔꯒ ꯑꯩꯈꯣꯏ ꯀꯝꯄ꯭ꯂꯤꯠ ꯇꯧꯏ꯫ ꯃꯈꯣꯏꯅ ꯂꯧꯊꯣꯛꯇꯩ ꯇꯧꯔꯦ, ꯃꯅꯤꯄꯨꯔꯤ ꯅꯠꯇꯕꯅ ꯑꯁꯤꯗꯤ ꯇꯧꯍꯟꯕꯤꯒꯅꯨ ꯍꯥꯏꯅ ꯇꯧꯕꯗꯒꯤ ꯃꯈꯣꯏ ꯒꯣꯔꯃꯦꯟꯗꯒꯤ ꯃꯅꯤꯄꯨꯔꯤꯁꯦ ꯃꯣꯏ ꯏꯟꯀ꯭ꯋꯥꯔꯤ ꯇꯧꯕ, ꯊꯤꯒꯠꯄ ꯑꯃ ꯂꯥꯛꯑꯦ꯫ ꯑꯗꯨꯗꯗꯤ ꯃꯥꯟꯗꯣꯞ ꯈꯨꯗꯤꯡꯒꯤ, ꯃꯤꯇꯩ ꯈꯨꯜꯂꯛ ꯈꯨꯗꯤꯡꯒꯤ ꯅꯩꯅꯕ ꯀꯟꯅ ꯇꯧꯅꯔꯛꯑꯦ꯫ ꯑꯗꯨꯅ ꯇꯧꯅ ꯀꯣꯟꯊꯪꯗꯗꯤ ꯁꯦꯟ ꯍꯥꯏꯕꯁꯤ ꯑꯌꯥꯝꯕꯅ ꯄꯥꯝꯕꯅꯤꯅ ꯃꯤꯇꯩ ꯃꯔꯛꯇꯁꯨ ꯈꯔ ꯂꯧꯅꯕ ꯌꯥꯎꯅꯈ꯭ꯔꯦ꯫ ꯑꯩꯈꯣꯏꯅ ꯁꯨꯝ ꯇꯥꯕꯗ ꯃꯤꯇꯩꯁꯤꯡꯗꯨꯁꯨ ꯑꯌꯥꯝꯕ ꯐꯣꯡꯗꯣꯛꯇꯕ, ꯀꯣꯟꯅ ꯈꯪꯉꯛꯄꯅꯤ꯫ ꯃꯈꯣꯏ ꯃꯥꯟꯗꯣꯞꯇꯁꯨ ꯂꯧꯗꯅ ꯁꯥꯏ ꯍꯥꯏꯌꯦ, ꯑꯗꯨ ꯇꯧꯏ ꯍꯥꯏꯌꯦ ꯍꯥꯏꯕꯁꯤ ꯑꯩꯈꯣꯏ ꯇꯥꯔꯛꯏ꯫ ꯑꯗꯨꯅ ꯇꯧꯅ ꯃꯌꯥꯝꯁꯤ ꯄꯦꯟꯅꯔꯛꯇꯕꯗꯒꯤ ꯃꯤꯇꯩ ꯃꯌꯥꯝ ꯄꯨꯜꯂꯒ ꯃꯤꯇꯤꯡ ꯐꯝꯃꯤ꯫ ꯏꯃꯥ ꯏꯕꯦꯟ ꯐꯥꯎ ꯌꯥꯎꯏ, ꯅꯍꯥ ꯐꯥꯎ ꯌꯥꯎꯏ꯫ ꯑꯗꯨꯅ ꯇꯧꯅ ꯃꯌꯥꯝ ꯐꯝꯃꯒ 1985 ꯁꯤꯗ ꯑꯩꯈꯣꯏ ꯔꯥꯁ ꯄꯨꯔꯅꯤꯃꯥ ꯍꯧꯗꯣꯛꯅꯕ ꯇꯧꯁꯤ ꯍꯥꯏꯅ ꯇꯧꯕꯗ ꯑꯩꯈꯣꯏ ꯃꯗꯨ ꯇꯧꯈꯤꯗ꯭ꯔꯦ꯫ 86ꯇ ꯑꯩꯈꯣꯏ ꯇꯧꯔꯁꯤ ꯍꯥꯏꯅ 86ꯇ ꯑꯩꯈꯣꯏ ꯃꯌꯥꯝ ꯍꯟꯅ ꯍꯟꯅ ꯐꯝꯃꯒ 86ꯇꯗꯤ ꯑꯦꯅꯤꯍꯥꯎ ꯇꯧꯔꯁꯤ ꯍꯥꯏꯅ ꯑꯩꯈꯣꯏ ꯔꯥꯁ ꯄꯨꯔꯅꯤꯃꯥꯁꯤ ꯑꯍꯟꯁꯤꯡ ꯂꯩꯕꯥꯛ ꯇꯤꯟꯕꯗ ꯑꯍꯟꯁꯤꯡꯅ ꯀꯨꯝꯁꯤꯁꯤ ꯆꯍꯤꯁꯤꯃꯇꯪ ꯉꯥꯏꯈꯣ, ꯑꯩꯈꯣꯏꯁꯨ ꯌꯥꯏ, ꯌꯥꯔꯒꯁꯨ ꯆꯍꯤꯁꯤꯃꯇꯪ ꯌꯦꯡꯈꯤꯁꯤ, ꯇꯧꯔꯁꯨ ꯅꯣꯏ ꯅꯣꯡꯃꯩꯗꯒꯤ ꯇꯧ ꯍꯥꯏꯅ ꯍꯥꯏ꯫ ꯑꯗꯨꯗꯒꯤ ꯑꯍꯟꯁꯤꯡꯒꯤ ꯋꯥꯗꯤ ꯑꯩꯈꯣꯏꯅ ꯂꯪꯁꯦꯛꯄ ꯉꯝꯗꯕꯅꯤꯅ ꯑꯍꯟꯁꯤꯡꯅ ꯍꯥꯏꯔꯤꯁꯤ ꯌꯥꯐꯝ ꯊꯣꯛꯏ ꯍꯥꯏꯅ ꯑꯩꯈꯣꯏ ꯌꯥꯏ꯫ ꯑꯗꯨꯒ ꯑꯩꯈꯣꯏꯒꯤ ꯌꯥꯏꯇꯣꯡꯕ ꯑꯩꯈꯣꯏ ꯈꯔ, ꯑꯃꯣꯝ ꯇꯥꯒꯣꯄꯥꯜ, ꯀꯩꯁꯥꯡꯒꯤ ꯕꯤꯔꯦꯟꯗ꯭ꯔꯣ, ꯑꯁꯨꯝ ꯇꯧꯗꯅ ꯑꯩꯈꯣꯏ ꯁꯨꯕꯣꯙ, ꯑꯁꯨꯝꯅ ꯑꯩꯈꯣꯏ ꯃꯌꯥꯝꯁꯤ ꯈꯔ ꯇꯥꯟꯅꯔꯒ ꯇꯧꯔꯁꯤ ꯀꯨꯝꯁꯤꯁꯦ꯫ ꯑꯍꯟꯁꯤꯡꯅ ꯌꯥꯗ꯭ꯔꯁꯨ ꯑꯩꯈꯣꯏꯁꯨ ꯑꯩꯈꯣꯏ ꯁꯥꯡꯁꯀ꯭ꯔꯤꯇꯤꯛ ꯄꯣꯔꯤꯁꯣꯠꯀꯤ ꯃꯤꯡꯗ ꯑꯩꯈꯣꯏ ꯇꯧꯔꯣꯏꯁꯤ, ꯁꯥꯡꯁꯀ꯭ꯔꯤꯇꯤꯛ ꯄꯔꯤꯁꯣꯗꯇꯤ ꯃꯌꯥꯝꯒꯤ ꯑꯣꯏꯅ ꯂꯩꯔꯤꯕꯅꯤ꯫ ꯑꯗꯣ ꯑꯩꯈꯣꯏ ꯁꯥꯇ꯭ꯔ ꯁꯃꯤꯇꯤꯒꯤ ꯃꯤꯡꯗ ꯇꯧꯔꯁꯤ, ꯑꯩꯈꯣꯏꯅ ꯂꯣꯏꯅ ꯆꯦꯟꯁꯤ ꯈꯣꯠꯁꯤ, ꯂꯣꯏꯅ ꯇꯧꯁꯤ, ꯑꯦꯕ꯭ꯔꯤꯊꯤꯡ, ꯕꯦꯅꯥꯔꯁꯤ ꯁꯥꯇ꯭ꯔ ꯁꯃꯤꯇꯤꯒꯤ ꯕꯦꯅꯥꯔꯗ ꯇꯧꯁꯤ ꯍꯥꯏꯗꯅ ꯃꯇꯝꯗꯨꯒꯤ ꯁꯥꯇ꯭ꯔ ꯁꯃꯤꯇꯤꯒꯤ ꯃꯔꯨ ꯑꯣꯏꯅ ꯄꯨꯔꯝꯕꯁꯤ ꯑꯩꯅ ꯍꯧꯖꯤꯛ ꯅꯤꯡꯁꯤꯡꯕꯗ, ꯁꯥꯝꯕꯥꯕꯨ, ꯅꯤꯡꯊꯧꯖꯝ ꯁꯥꯝꯕꯥꯕꯨ, ꯕꯤꯁꯒꯥꯎꯒꯤ, ꯑꯗꯨꯒ ꯚꯥꯅꯨꯕꯦꯟꯒꯤ ꯌꯦꯟꯁꯦꯝꯕꯝ ꯆꯟꯗ꯭ꯔꯖꯤꯠꯅꯆꯤꯡꯕ ꯁꯥꯇ꯭ꯔ ꯃꯇꯝꯗꯨꯒꯤ, ꯍꯧꯖꯤꯛ ꯂꯣꯏꯅ ꯅꯤꯡꯁꯤꯡꯕ ꯊꯣꯛꯇ꯭ꯔꯦ꯫ ꯑꯗꯨꯝ ꯇꯧꯅ ꯁꯥꯇ꯭ꯔꯁꯤꯡ ꯃꯈꯣꯏꯁꯨ ꯍꯔꯥꯎ ꯍꯔꯥꯎꯅ ꯃꯣꯏ ꯃꯄꯨꯡ ꯐꯥꯅ ꯆꯨꯡ ꯐꯤꯔꯥꯟ ꯆꯥꯅ, "ꯌꯥꯏ, ꯑꯗꯣ ꯇꯧꯁꯤ, ꯑꯩꯈꯣꯏ ꯐꯅꯕ ꯚꯣꯂꯟꯇꯤꯌꯥꯔꯒꯤ ꯊꯕꯛ ꯑꯩꯈꯣꯏꯅ ꯄꯨꯅꯤ ꯇꯧꯅꯤ" ꯍꯥꯏꯗꯅ ꯑꯩꯈꯣꯏꯅ ꯚꯣꯂꯟꯇꯤꯌꯥꯔꯒꯤꯁꯦ ꯃꯣꯏꯗ ꯁꯤꯟꯅꯔꯦ꯫ ꯁꯦꯟ ꯈꯥꯏꯕꯅꯆꯤꯡꯕ, ꯁꯦꯟ ꯈꯥꯏꯕꯅꯆꯤꯡꯕ ꯑꯩꯈꯣꯏꯒꯤ ꯃꯦꯅꯦꯖꯃꯦꯟ ꯑꯇꯩ ꯑꯇꯩ ꯇꯧꯒꯗꯕ, ꯁꯤꯟꯒꯗꯕ, ꯂꯥꯡꯒꯗꯕ ꯃꯌꯥꯝ꯫ ꯍꯦꯜꯂꯣ? ꯇꯥꯔꯦ, ꯇꯥꯔꯦ, ꯍꯥꯏꯕꯤꯌꯨ꯫ ꯑꯩ ꯁꯨꯝ ꯁꯥꯎꯠ ꯑꯦꯁꯤꯌꯥꯟ ꯒꯦꯝꯁꯇꯣ, ꯑꯗꯨꯒꯤ ꯀꯩꯅꯣ ꯄꯨꯊꯣꯛꯄꯅꯦ꯫ ꯇꯥꯔꯦ, ꯇꯥꯔꯦ꯫ ꯑꯗꯨꯅ ꯑꯩꯈꯣꯏ ꯄꯨꯝꯅꯃꯛꯁꯦ ꯑꯩꯈꯣꯏ ꯃꯌꯥꯝꯁꯦ ꯇꯥ ꯒꯣꯄꯥꯜꯅ ꯀꯩꯅ ꯑꯩꯈꯣꯏꯁꯨ ꯃꯌꯥꯝ ꯆꯦꯟꯃꯤꯟꯅꯩ꯫ ꯑꯗꯨꯒ ꯑꯁꯤꯁꯤꯗ ꯑꯩꯈꯣꯏꯒꯤ ꯃꯤꯇꯩꯒꯤ ꯖꯒꯣꯏꯗ ꯀ꯭ꯂꯥꯁꯤꯛ ꯑꯃꯁꯨꯡ ꯐꯣꯛ ꯍꯥꯏꯅ ꯂꯩꯔꯤ꯫ ꯑꯗꯨ ꯕꯪꯒ꯭ꯂꯥꯗꯦꯁꯇꯗꯤ ꯑꯩꯈꯣꯏꯒꯤ ꯀ꯭ꯂꯥꯁꯤꯛꯇꯤ ꯑꯗꯨꯝ ꯀꯩꯅꯣ ꯇꯧꯅ ꯂꯩ, ꯔꯥꯁꯀꯤ ꯑꯣꯗꯨꯈꯣꯜ, ꯑꯗꯩꯗꯤ ꯔꯈꯥꯜ, ꯁꯟꯁꯦꯟ ꯖꯒꯣꯏꯒꯥꯁꯦ, ꯔꯥꯁ, ꯃꯍꯥꯔꯥꯁ ꯂꯣꯏꯅ ꯂꯩꯔꯒꯁꯨ ꯑꯩꯈꯣꯏꯒꯤ ꯐꯣꯛꯇ ꯌꯥꯝꯅ ꯃꯤꯇꯩ, ꯕꯪꯒ꯭ꯂꯥꯗꯦꯁꯀꯤ ꯃꯤꯇꯩꯗ ꯁꯣꯟꯕ, ꯋꯥꯠꯄ, ꯂꯩꯇꯕ꯫ ꯑꯗꯨꯅ ꯃꯔꯝ ꯑꯣꯏꯔꯒ ꯑꯩꯈꯣꯏ ꯃꯅꯤꯄꯨꯔꯗꯒꯤ, ꯑꯩ ꯀꯥꯎꯗ꯭ꯔꯤ, ꯑꯣꯖꯥ ꯕꯗꯟ, ꯑꯩꯈꯣꯏ ꯄꯥꯎ ꯆꯠꯅꯔꯒ ꯍꯥꯏꯅꯔꯒ ꯑꯣꯖꯥ ꯕꯗꯟ ꯄꯨꯔꯛꯈꯤ꯫ ꯑꯗꯨꯒ ꯊꯥꯡ ꯇꯥꯁꯨ, ꯑꯩꯈꯣꯏ ꯊꯥꯡ ꯇꯥ ꯃꯍꯧꯁꯥꯏꯗꯒꯤ ꯑꯩꯈꯣꯏ ꯏꯄꯟꯗꯨꯃꯛ, ꯑꯩꯅ ꯍꯧꯖꯤꯛ ꯂꯩꯔꯤꯕ ꯌꯨꯝꯁꯤ ꯑꯩꯈꯣꯏ ꯏꯄꯟꯗꯨꯒꯤ ꯌꯨꯝꯅꯤ꯫ ꯑꯗꯨꯗ ꯏꯄꯟ ꯆꯥꯎꯕꯟ, ꯅꯨꯃꯤꯠ ꯈꯨꯗꯤꯡꯒꯤ ꯃꯤ 30 40 ꯊꯥꯡ ꯇꯥ ꯇꯥꯛꯑꯝꯃꯤ꯫ ꯑꯗꯣ ꯏꯄꯟꯗꯨ ꯂꯩꯈꯤꯗ꯭ꯔꯕꯩ ꯃꯇꯨꯡꯗꯁꯨ ꯑꯩꯈꯣꯏꯒꯤ ꯂꯩꯀꯥꯏꯗꯨꯗ ꯑꯩꯈꯣꯏꯅꯆꯤꯡꯕ ꯃꯪꯒꯦ ꯃꯈꯣꯡꯒꯤ ꯃꯥꯃ ꯃꯩꯅꯣ, ꯑꯔꯥꯝꯕꯝ ꯃꯩꯅꯣꯅꯆꯤꯡꯕ ꯊꯥꯡ ꯇꯥꯗ ꯍꯩꯅꯕ ꯃꯌꯥꯝ ꯑꯃꯁꯨ ꯂꯩ꯫ ꯑꯗꯨ ꯑꯣꯏꯔꯒꯁꯨ ꯑꯩꯈꯣꯏ ꯃꯅꯤꯄꯨꯔꯗꯒꯤ ꯊꯥꯡ ꯇꯥ ꯍꯩꯕ ꯑꯣꯖꯥ ꯑꯃꯇꯪ ꯌꯥꯎꯍꯜꯂꯒꯗꯤ ꯑꯩꯈꯣꯏ ꯔꯥꯁꯁꯤꯗ, ꯔꯥꯁꯅ ꯑꯍꯤꯡꯗꯅꯤ, ꯑꯌꯨꯛ ꯅꯨꯡꯊꯤꯟꯗꯅ ꯑꯩꯈꯣꯏꯒꯤ ꯁꯟꯁꯦꯟ ꯖꯒꯣꯏ ꯔꯈꯥꯜꯅꯤ ꯎꯠꯇꯣꯔꯤꯁꯦ꯫ ꯃꯔꯛ ꯁꯟꯗꯥꯒꯤꯁꯤꯗ ꯑꯩꯈꯣꯏ ꯊꯥꯡ ꯇꯥꯒꯨꯝꯕ, ꯐꯣꯛ ꯗꯥꯟꯁꯀꯨꯝꯕ ꯈꯔꯈꯛ ꯑꯩꯈꯣꯏ ꯍꯥꯞꯁꯤ ꯍꯥꯏꯅ ꯈꯟꯅꯗꯅ, ꯑꯗꯨꯅ ꯇꯧꯅ ꯑꯩꯈꯣꯏ ꯃꯅꯤꯄꯨꯔꯗꯒꯤ ꯑꯣꯖꯥ ꯕꯗꯟꯒ ꯑꯣꯖꯥ ꯂꯤꯛꯂꯥꯏ, ꯊꯥꯡ ꯇꯥꯒꯤ ꯑꯣꯖꯥꯅꯤ, ꯃꯈꯣꯏ ꯑꯅꯤ ꯂꯥꯛꯈꯤ꯫ ꯑꯩꯈꯣꯏ ꯂꯝꯗꯨꯒꯤ ꯕꯪꯒ꯭ꯂꯥꯗꯦꯁꯀꯤ ꯅꯨꯄꯤ ꯃꯆꯥꯁꯤꯡ, ꯅꯨꯄꯥ ꯃꯆꯥꯁꯤꯡ ꯊꯥꯡ ꯇꯥ ꯑꯃꯁꯨꯡ ꯈꯝꯕ ꯊꯣꯏꯕꯤ, ꯂꯩꯁꯦꯝ ꯖꯒꯣꯏ, ꯂꯩꯃ ꯖꯒꯣꯏ ꯃꯈꯣꯏꯅ ꯐꯖꯅ ꯇꯧꯅ ꯇꯥꯛꯄꯤꯔꯝꯃꯤ꯫ ꯑꯗꯨꯒꯤ ꯃꯍꯩꯗꯨꯅ, ꯑꯣꯖꯥꯁꯤꯡꯗꯨꯒꯤ ꯃꯇꯦꯡꯗꯨꯅ ꯑꯃꯁꯨꯡ ꯑꯩꯈꯣꯏ ꯂꯝꯁꯤꯒꯤ ꯕꯪꯒ꯭ꯂꯥꯗꯦꯁꯀꯤ, ꯃꯔꯨꯑꯣꯏꯅ ꯚꯥꯅꯨꯒꯥꯁꯀꯤ ꯅꯨꯄꯥ ꯃꯆꯥ, ꯅꯨꯄꯤ ꯃꯆꯥ ꯀꯌꯥꯇꯪ ꯊꯥꯡ ꯇꯥ ꯑꯃꯁꯨꯡ ꯖꯒꯣꯏ, ꯐꯣꯛ ꯗꯥꯟꯁꯀꯤ ꯃꯇꯥꯡꯗ ꯌꯥꯝ ꯐꯖꯅ ꯀꯩꯅꯣ ꯇꯧꯗꯅ ꯑꯩꯈꯣꯏꯒꯤ ꯑꯣꯖꯥꯁꯤꯡꯗꯒꯤ ꯇꯝꯍꯧꯕ ꯍꯥꯏꯇꯥꯔꯦ꯫ ꯇꯝꯍꯧꯗꯅ ꯑꯩꯈꯣꯏ ꯔꯥꯁ ꯄꯨꯔꯅꯤꯃꯥꯁꯤ 1986ꯇꯒꯤ ꯑꯩꯈꯣꯏ ꯍꯧꯈꯤ꯫ ꯌꯥꯝ ꯐꯖꯅ ꯃꯤꯁꯨ ꯇꯤꯟꯈꯤ꯫ ꯑꯗꯨꯅ ꯇꯧꯅ ꯑꯩꯈꯣꯏ ꯔꯥꯁ ꯄꯨꯔꯅꯤꯃꯥꯁꯤ ꯍꯧꯗꯣꯛꯈꯤꯕꯅꯤ꯫ ꯍꯧꯖꯤꯛꯀꯤꯁꯤ ꯀꯀꯥ ꯑꯩꯅ ꯅꯤꯡꯁꯤꯡꯉꯤꯁꯦ ꯉꯁꯥꯏꯒꯤ ꯃꯅꯤꯄꯨꯔꯤ ꯖꯒꯣꯏ ꯅꯠꯇ꯭ꯔꯒꯅ ꯃꯅꯤꯄꯨꯔꯤ ꯅ꯭ꯔꯤꯇ꯭ꯌ ꯍꯥꯏꯔꯒ ꯃꯌꯥꯝꯅ ꯈꯪꯅꯕ ꯕꯪꯒ꯭ꯂꯥꯗꯦꯁꯀꯤ ꯑꯣꯏꯅꯅꯤꯀꯣ, ꯕꯪꯒ꯭ꯂꯥꯗꯦꯁꯇ ꯑꯣꯏꯅ ꯔꯤꯄ꯭ꯔꯖꯦꯟ ꯇꯧꯅ ꯂꯥꯛꯈꯤꯕꯁꯤꯗꯤ ꯉꯁꯥꯏꯒꯤ ꯔꯥꯙꯥ ꯀ꯭ꯔꯤꯁꯅꯒꯤ ꯖꯒꯣꯏ, ꯑꯗꯩꯗꯤ ꯆꯨꯝꯅꯒꯤ ꯔꯥꯁꯀꯤ ꯖꯒꯣꯏ, ꯕ꯭ꯔꯤꯟꯗꯥ ꯖꯒꯣꯏ ꯅꯠꯇ꯭ꯔꯒ ꯃꯔꯤ ꯊꯣꯛꯄ ꯑꯁꯤꯒꯨꯝꯕꯁꯤ ꯑꯣꯏꯅ ꯑꯩꯈꯣꯏꯅ ꯁꯨꯝ ꯈꯪꯉꯛꯄꯗꯒꯤ ꯍꯥꯏꯇꯥꯔꯦ꯫ DC, ꯖꯤꯂꯥ ꯍꯥꯏ, ꯑꯩꯈꯣꯏ ꯗꯤꯁꯇ꯭ꯔꯤꯛꯀꯤ ꯂꯩꯔꯤꯕ ꯑꯩꯈꯣꯏ ꯕꯪꯒ꯭ꯂꯥꯗꯦꯁꯀꯤ ꯃꯇꯝꯗꯨꯒꯗꯤ ꯁꯤꯂꯦꯠꯅ ꯗꯤꯁꯇ꯭ꯔꯤꯛ, ꯑꯗꯩ ꯑꯩꯈꯣꯏ ꯃꯧꯂꯨꯕꯤꯖꯥꯔꯁꯤꯡꯁꯤꯅ ꯑꯩꯈꯣꯏ ꯃꯣꯍꯀꯨꯃꯥ ꯁꯕ ꯗꯤꯕꯤꯖꯟ ꯑꯣꯏꯅ ꯂꯩꯔꯝꯕ꯫ ꯑꯁꯤꯁꯦ ꯄ꯭ꯔꯣꯒ꯭ꯔꯥꯝ ꯃꯌꯥꯝꯁꯤꯡꯁꯤꯗ ꯑꯌꯥꯝꯕ ꯃꯅꯤꯄꯨꯔꯤꯒꯤ ꯔꯤꯄ꯭ꯔꯖꯦꯟ, ꯃꯅꯤꯄꯨꯔꯤ ꯗꯥꯟꯁꯀꯤ ꯔꯤꯄ꯭ꯔꯖꯦꯟ ꯇꯧꯔꯛꯄ ꯃꯇꯝꯗꯗꯤ ꯉꯁꯥꯏ ꯀꯀꯥꯅ ꯍꯥꯏꯕ ꯍꯧꯖꯤꯛꯀꯤ ꯐꯣꯛ ꯗꯥꯟꯁꯁꯤꯡꯁꯤꯗꯤ ꯑꯝꯇ ꯎꯗꯦ꯫ ꯑꯗꯨꯒ ꯂꯣꯏꯅꯅ ꯑꯩꯈꯣꯏ ꯃꯅꯤꯄꯨꯔꯤ ꯀꯩꯅꯣꯁꯤꯡꯒꯤ ꯃꯅꯨꯡꯗꯁꯨ, ꯑꯩꯈꯣꯏ ꯈꯨꯡꯒꯪ ꯂꯩꯔꯛꯇꯁꯨ ꯊꯣꯏꯗꯣꯛꯅ ꯑꯁꯤꯒꯨꯝꯕ ꯃꯩꯇꯩꯒꯤ ꯑꯣꯏꯕ ꯈꯝꯕ ꯊꯣꯏꯕꯤꯒꯤ ꯖꯒꯣꯏ, ꯂꯩꯇ꯭ꯔꯦꯡ ꯖꯒꯣꯏ, ꯑꯗꯩ ꯂꯥꯏ ꯍꯔꯥꯎꯕ ꯑꯁꯤꯒꯨꯝꯕꯁꯤ ꯂꯩꯇꯕ ꯑꯣꯏꯅ ꯎꯔꯝꯃꯤ꯫ ꯑꯁꯤ ꯀꯔꯤꯗꯒꯤꯅꯣ ꯑꯩꯈꯣꯏꯒꯤ ꯃꯅꯨꯡꯗ ꯑꯁꯤꯒꯤ ꯏꯍꯧꯁꯤ ꯂꯥꯛꯈꯤꯕꯕꯨꯗꯤ ꯈꯖꯤꯛꯇꯪ ꯍꯥꯏꯔꯦ, ꯑꯩꯈꯣꯏ ꯉꯁꯥꯏꯒꯤ ꯀꯩꯅꯣꯗ ꯑꯣꯖꯥꯁꯤꯡ ꯃꯅꯤꯄꯨꯔꯗꯒꯤ ꯄꯨꯔꯛꯈꯤꯕ, ꯑꯗꯨꯒ ꯑꯁꯤꯒꯤ ꯃꯥꯡꯗꯅ ꯀꯔꯤꯒꯤ ꯑꯣꯏꯔꯝꯗ꯭ꯔꯤꯕꯅꯣ, ꯑꯁꯤꯒꯤ ꯀꯩꯅꯣꯁꯤꯅ ꯀꯔꯤꯒꯤ ꯄꯨꯔꯛꯈꯤꯕꯅꯣ ꯍꯥꯏꯕꯒꯤ ꯀꯩꯅꯣꯁꯦ, how it's become a, ꯀꯩ ꯍꯥꯏꯇꯥꯔꯦ, ꯅꯧꯅ ꯑꯃꯨꯛꯀ ꯑꯃꯨꯛ ꯑꯩꯈꯣꯏꯒꯤ ꯃꯅꯨꯡꯗ ꯑꯁꯤꯒꯤ ꯂꯥꯏ ꯍꯔꯥꯎꯕ ꯅꯠꯇ꯭ꯔꯒꯅ ꯈꯝꯕ ꯊꯣꯏꯕꯤꯒꯤ ꯖꯒꯣꯏꯁꯤ ꯄꯨꯁꯤꯜꯂꯛꯄ ꯃꯊꯧ ꯇꯥꯏ꯫ ꯑꯁꯤꯁꯨ ꯑꯩꯈꯣꯏ ꯈꯪꯕ ꯃꯊꯧ ꯇꯥꯏ, ꯑꯁꯤꯁꯨ ꯑꯩꯈꯣꯏ ꯄ꯭ꯔꯦꯛꯇꯤꯁ ꯇꯧꯕ ꯃꯊꯧ ꯇꯥꯏ꯫ ꯃꯌꯥꯝꯗꯁꯨ ꯑꯁꯤꯁꯨ ꯃꯅꯤꯄꯨꯔꯤꯒꯤ, ꯑꯩꯈꯣꯏ ꯃꯩꯇꯩꯒꯤ ꯀꯩꯅꯣ ꯑꯃꯅꯤ, ꯅꯥꯠ ꯑꯃꯅꯤ ꯕ ꯑꯩꯈꯣꯏꯒꯤ ꯀꯩꯅꯣ ꯔꯤꯄ꯭ꯔꯖꯦꯟ ꯇꯧꯕꯗ ꯑꯁꯤꯁꯨ ꯆꯪꯗꯕ ꯌꯥꯗ꯭ꯔꯕ ꯀꯩꯅꯣ ꯑꯃꯅꯤ ꯍꯥꯏꯕꯁꯦ, ꯃꯇꯥꯡ ꯑꯃꯅꯤ ꯅꯠꯇ꯭ꯔꯒꯅ ꯑꯥꯏꯇꯦꯝ ꯑꯃꯅꯤ ꯍꯥꯏꯕ ꯑꯁꯤꯒꯤ ꯀꯩꯅꯣꯁꯦ ꯀꯃꯥꯏꯅ ꯀꯩꯅꯣ ꯂꯥꯛꯈꯤꯕꯅꯣ? ꯔꯦꯅꯦꯁꯥ ꯍꯥꯏꯒꯗ꯭ꯔꯥ, ꯋꯥꯈꯜꯂꯣꯟꯗ ꯑꯩꯈꯣꯏ ꯃꯣꯅꯣꯖꯒꯣꯠ, ꯑꯩꯈꯣꯏꯒꯤ ꯁꯕꯀꯣꯟꯁꯤꯌꯁ ꯃꯥꯏꯟꯗ ꯑꯁꯤꯒꯤ ꯆꯦꯟꯖ ꯑꯃ ꯂꯥꯛꯄꯁꯦ, ꯑꯁꯤꯒꯤ ꯕꯦꯛꯒ꯭ꯔꯥꯎꯟꯁꯤꯁꯨ ꯃꯌꯥꯝꯗ ꯈꯔ ꯈꯪꯍꯟꯕꯤꯌꯨ꯫ ꯃꯁꯤ ꯌꯥꯝꯅ ꯃꯔꯤ ꯂꯩꯅꯕ, ꯑꯩꯈꯣꯏꯒꯤ ꯌꯥꯝꯅ ꯃꯔꯨ ꯑꯣꯏꯕ, ꯇꯥꯟꯅꯕ ꯌꯥꯕ ꯑꯗꯨꯒꯨꯝꯕ ꯋꯥꯍꯪꯅꯤ ꯍꯪꯉꯛꯏꯕ, ꯑꯩ ꯊꯥꯒꯠꯆꯩ꯫ ꯍꯧꯖꯤꯛ ꯑꯣꯏꯔꯤꯕꯁꯤ, ꯑꯩꯈꯣꯏ ꯏꯄꯟ ꯁꯥꯅꯣꯏ, ꯊꯣꯉꯥꯝꯒꯤ ꯁꯥꯅꯣꯏ ꯍꯥꯃꯣꯡꯈꯨꯜꯗ, ꯃꯍꯥꯛꯁꯤ ꯄꯦꯅꯥ ꯈꯣꯡꯕꯅꯤ꯫ ꯄꯦꯅꯥ ꯁꯛꯄ ꯍꯥꯏꯔꯒ ꯑꯗꯨꯝ ꯑꯩꯈꯣꯏꯅ ꯑꯉꯥꯡ ꯑꯣꯏꯅ ꯈꯪꯍꯧꯏ꯫ ꯑꯗꯨ ꯅꯣꯒꯣꯔꯗ ꯑꯩꯈꯣꯏꯒꯤ ꯑꯣꯖꯥ ꯀ꯭ꯔꯤꯁꯅꯃꯣꯍꯟꯒꯤ ꯃꯃꯥ ꯃꯥꯏꯕꯤꯅꯤ꯫ ꯑꯗꯨꯕꯨ ꯏꯟꯑꯦꯛꯇꯤꯚ ꯑꯣꯏꯅ ꯂꯩꯔꯝꯃꯦ ꯃꯈꯣꯏꯁꯦ, ꯑꯩꯈꯣꯏꯅ ꯈꯪꯉꯛꯄꯗ꯫ ꯄꯦꯅꯥ ꯈꯣꯡꯕꯗꯨꯁꯨ ꯄꯦꯅꯥ ꯈꯣꯡꯕꯅꯤ, ꯑꯣꯖꯥꯅꯤ, ꯄꯦꯅꯥ ꯑꯣꯖꯥꯅꯤꯗꯤ ꯍꯥꯏꯅꯩ, ꯑꯗꯨ ꯄꯦꯅꯥ ꯁꯤꯖꯤꯟꯅꯗ꯭ꯔꯦ꯫ ꯍꯧꯖꯤꯛꯀꯤ ꯅꯣꯒꯣꯔꯒꯤ ꯏꯅꯦ ꯃꯥꯏꯕꯤꯗꯨꯁꯨ ꯃꯥꯏꯕꯤ ꯐꯝꯗꯅ ꯃꯥꯏꯕꯤ ꯇꯣꯡꯅ ꯇꯧꯕꯗꯨ ꯀꯌꯥ ꯇꯧꯗ꯭ꯔꯦ꯫ ꯂꯥꯏꯒꯤ ꯇꯤꯟꯒꯤ ꯊꯕꯛ ꯇꯥꯔꯛꯄꯗ ꯅꯣꯡ ꯐꯥꯗꯣꯛ ꯑꯩꯈꯣꯏꯅ ꯎꯔꯤꯗꯨꯅꯤ꯫ ꯑꯗꯨ ꯃꯁꯤ ꯑꯩꯈꯣꯏꯒꯤ, ꯀꯔꯤ ꯍꯥꯏꯇꯥꯔꯦ, ꯃꯇꯝ ꯃꯇꯝꯒꯤ ꯌꯥꯋꯣꯜ ꯍꯥꯏꯒꯗ꯭ꯔꯥ, ꯍꯤꯟꯗꯨꯏꯖꯝꯒꯤ ꯂꯥꯏꯅꯤꯡꯒꯤ ꯁꯥꯐꯨꯁꯤꯅ ꯈꯔ ꯀꯜꯂꯛꯄꯗꯒꯤ ꯑꯩꯈꯣꯏꯒꯤ ꯍꯥꯟꯅꯒꯤ ꯄ꯭ꯔꯥꯏꯃꯤꯇꯤꯚ ꯑꯣꯏꯕ, ꯑꯩꯈꯣꯏꯒꯤ ꯃꯔꯨ ꯑꯁꯦꯡꯕ ꯑꯣꯏꯖꯔꯒꯁꯨ, ꯑꯩꯈꯣꯏꯒꯤ ꯐꯣꯛꯀꯤ ꯑꯣꯏꯕꯁꯦ, ꯃꯁꯤꯗ ꯂꯦꯁ ꯏꯝꯄꯣꯔꯇꯦꯟꯁ ꯄꯤꯔꯛꯄ ꯃꯇꯝꯗꯨꯒꯤ ꯑꯍꯟꯁꯤꯡꯗꯨꯅ꯫ ꯑꯗꯨꯒ ꯇꯨꯡꯗ ꯍꯧꯔꯛꯏꯕꯁꯤꯅ ꯑꯩꯈꯣꯏꯒꯤ ꯍꯧꯖꯤꯛ ꯅꯧꯅ ꯍꯧꯔꯛꯏꯕ ꯏꯆꯥ ꯏꯁꯨ, ꯏꯆꯤꯜ ꯏꯅꯥꯎ ꯈꯨꯗꯤꯡꯃꯛꯁꯦ, ꯃꯁꯤꯅ ꯑꯩꯈꯣꯏꯁꯤ ꯀꯗꯥꯏꯗꯒꯤ ꯍꯧꯔꯛꯄꯅꯣ, ꯑꯩꯈꯣꯏ ꯀꯔꯤꯅꯣ, ꯀꯔꯝꯍꯥꯏꯅ ꯂꯥꯛꯄꯅꯣ, ꯑꯩꯈꯣꯏ ꯍꯤꯟꯗꯨ ꯙꯔꯃ ꯀꯌꯥ ꯀꯨꯏꯔꯦ ꯆꯠꯂꯛꯏꯕ, ꯀꯔꯤꯃꯥꯏꯅ ꯇꯧꯈꯤꯕꯅꯣ, ꯑꯇꯩ ꯍꯤꯟꯗꯨꯁꯤꯡꯅ, ꯍꯤꯟꯗꯨ ꯕꯪꯒꯥꯂꯤ, ꯍꯤꯟꯗꯨ ꯑꯣꯏꯔꯤꯕ ꯃꯣꯏꯅ ꯆꯠꯂꯤꯕ ꯇꯧꯔꯤꯕ ꯀꯜꯆꯔꯦꯜ ꯊꯕꯛꯁꯤꯒ ꯑꯩꯈꯣꯏꯅ ꯄꯥꯡꯊꯣꯛꯏꯁꯤꯒ ꯃꯥꯟꯅꯗ꯭ꯔꯤꯕꯁꯤꯅ ꯀꯔꯤꯒꯤꯅꯣ? ꯑꯩꯈꯣꯏ ꯃꯤ ꯁꯤꯔꯒ ꯑꯩꯈꯣꯏꯒꯤ ꯁꯣꯔꯥꯠ ꯇꯧꯏ, ꯄꯥꯜꯂ ꯂꯦꯞꯄꯤ, ꯃꯈꯣꯏꯒꯤ ꯄꯥꯜꯂ ꯂꯦꯞꯇꯦ꯫ ꯀꯔꯤꯒꯤꯅꯣꯒ ꯍꯥꯏꯕ ꯋꯥꯍꯪꯁꯦ ꯑꯩꯈꯣꯏꯗ ꯁꯨꯝ ꯂꯥꯛꯏ꯫ ꯑꯩꯈꯣꯏ ꯏꯃꯥꯟꯅꯕ ꯍꯧꯃꯤꯟꯅꯔꯛꯄꯁꯤꯡꯗꯁꯨ ꯂꯥꯛꯈꯤ꯫ ꯑꯗꯨꯅ ꯑꯩꯈꯣꯏꯒꯤ ꯄꯦꯅꯥ ꯈꯣꯡꯕꯅꯆꯤꯡꯕ ꯑꯩꯈꯣꯏꯒꯤ ꯐꯣꯛꯀꯤ ꯑꯣꯏꯕ ꯈꯝꯕ ꯊꯣꯏꯕꯤꯒ ꯀꯔꯤꯒꯁꯦ, ꯑꯩꯈꯣꯏꯅ ꯑꯉꯥꯡ ꯑꯣꯏꯔꯤꯉꯩꯗ ꯌꯨꯝꯗ ꯈꯝꯕ ꯊꯣꯏꯕꯤꯒꯤ ꯊꯣꯡꯖꯤꯟ ꯃꯊꯛꯇ ꯈꯝꯕ ꯊꯣꯏꯕꯤꯒꯤ ꯐꯣꯇꯣ, ꯑꯗꯨꯗꯒꯤ ꯑꯩꯈꯣꯏꯒꯤ ꯄꯦꯅꯥ ꯑꯁꯤꯒꯥꯛꯁꯤ ꯊꯦꯡꯅꯩ꯫ ꯑꯗꯨꯕꯨ ꯁꯤꯖꯤꯟꯅꯕꯗꯤ ꯀꯅꯥꯝꯇ ꯁꯤꯖꯤꯟꯅꯗ꯭ꯔꯦ꯫ ꯄꯦꯅꯥ ꯃꯨꯛꯂꯥꯏ ꯍꯥꯏꯕꯗꯨꯅꯤ, ꯄꯦꯅꯥ ꯂꯩꯖꯕꯇꯅꯤ, ꯄꯦꯅꯥꯗꯣ ꯀꯅꯥꯁꯨ ꯈꯣꯡꯕ ꯉꯝꯗꯦ꯫ ꯑꯦꯅꯤꯋꯦ, ꯑꯁꯨꯝ ꯇꯧꯅ ꯑꯩꯈꯣꯏꯒꯤ ꯍꯧꯒꯠꯂꯛꯄꯁꯦ ꯀꯔꯝꯍꯥꯏꯅ ꯍꯧꯒꯠꯂꯛꯄꯅꯣ ꯍꯥꯏꯕꯁꯤꯒꯤ ꯋꯥꯍꯪꯁꯤꯗ ꯑꯩꯈꯣꯏꯒꯤ ꯐꯣꯛꯁꯤꯅ ꯊꯥꯏꯅꯗꯒꯤ ꯂꯩꯔꯛꯄꯁꯦ ꯃꯁꯤ ꯁꯔꯚꯥꯏꯚ ꯇꯧꯐꯝ ꯊꯣꯛꯏ꯫ ꯑꯗꯨ ꯍꯥꯏꯕꯗꯒꯤ ꯈꯨꯕꯥꯏ ꯏꯁꯩ ꯁꯛꯄꯗ, ꯈꯨꯕꯥꯏ ꯏꯁꯩ ꯂꯣꯏꯁꯤꯜꯂꯛꯄꯗ ꯃꯣꯏꯔꯥꯡ ꯁꯥꯏꯖ ꯃꯇꯦꯛ ꯑꯃ ꯍꯥꯏꯗꯅ ꯑꯩꯈꯣꯏ ꯁꯛꯍꯜꯂꯒ ꯇꯥꯏ꯫ ꯑꯗꯨꯗ ꯈꯝꯕ ꯊꯣꯏꯕꯤꯒꯤ ꯋꯥꯔꯤꯁꯤ ꯈꯔ ꯈꯔ ꯑꯩꯈꯣꯏꯅ ꯏꯁꯩꯗꯨꯗꯒꯤ, ꯈꯨꯕꯥꯏ ꯏꯁꯩ ꯂꯣꯏꯁꯤꯜꯂꯛꯄꯗ ꯃꯗꯨ ꯇꯥꯕꯗꯨꯗꯒꯤ ꯑꯩꯈꯣꯏ ꯈꯔ ꯈꯔ ꯈꯪꯉꯤ꯫ ꯑꯗꯨꯗꯒꯤ ꯃꯌꯥꯝꯁꯨ ꯑꯩꯅ ꯈꯪꯉꯤꯗꯨꯅ ꯈꯪꯕꯗꯨꯅꯤ, ꯕꯪꯒ꯭ꯂꯥꯗꯦꯁꯇ ꯂꯩꯔꯤꯕ ꯃꯤꯇꯩꯁꯦ ꯃꯣꯏꯔꯥꯡ ꯄꯔꯕꯒꯤ ꯃꯣꯏꯔꯥꯡ ꯂꯤꯂꯥ ꯌꯦꯡꯉꯨꯔꯒ ꯈꯝꯕ ꯊꯣꯏꯕꯤꯒꯤ ꯐꯖꯕ ꯋꯥꯔꯤꯁꯤꯡꯗꯣ ꯑꯩꯈꯣꯏꯅ ꯃꯇꯦꯛ ꯃꯇꯦꯛ ꯂꯤꯂꯥꯗꯒꯤ ꯇꯥꯔꯤꯗꯨ ꯃꯉꯥꯏ꯫ ꯑꯗꯨꯒꯨꯝꯕꯒꯤ ꯈꯜꯂꯨꯕꯗ ꯑꯩꯈꯣꯏ ꯈꯝꯕ ꯊꯣꯏꯕꯤ ꯌꯣꯛꯈꯠꯐꯝ ꯊꯣꯛꯏ ꯍꯥꯏꯕꯁꯤꯒꯤ ꯋꯥꯈꯜꯂꯣꯟꯗꯒꯤ ꯃꯅꯤꯄꯨꯔꯗꯒꯤ ꯑꯣꯖꯥ ꯄꯨꯔꯛꯑꯒ ꯑꯩꯈꯣꯏꯒꯤ ꯂꯩꯁꯦꯝ ꯖꯒꯣꯏ, ꯈꯝꯕ ꯊꯣꯏꯕꯤ, ꯂꯩꯃ ꯖꯒꯣꯏ ꯑꯁꯤ ꯃꯊꯪ ꯃꯊꯪ ꯇꯥꯛꯄꯤꯔꯝꯕꯅꯤ꯫ ꯑꯗꯨꯅ ꯇꯧꯅ ꯍꯧꯖꯤꯛꯇꯤ ꯐꯖꯅ ꯃꯔꯥꯡ ꯀꯥꯏꯅ ꯂꯩꯔꯦ꯫ ꯑꯃꯁꯨꯡ ꯑꯩꯈꯣꯏ 1986ꯇ ꯔꯥꯁ ꯄꯨꯔꯅꯤꯃꯥꯗꯤ ꯑꯩꯈꯣꯏ ꯅꯣꯕꯦꯝꯕꯔꯗ ꯍꯧꯗꯣꯛꯈꯤꯕꯅꯤ꯫ ꯑꯗꯨꯒ ꯑꯩꯈꯣꯏ ꯕꯪꯒ꯭ꯂꯥꯗꯦꯁ ꯇꯦꯂꯤꯚꯤꯖꯟꯗ ꯃꯅꯤꯄꯨꯔꯤ ꯁꯥꯡꯁꯀ꯭ꯔꯤꯇꯤꯛ ꯄꯣꯔꯤꯁꯣꯗꯀꯤ ꯕꯦꯅꯔꯗ ꯑꯩꯈꯣꯏ ꯀꯩꯅꯣ ꯇꯧꯈꯤ, ꯀꯔꯤ ꯍꯥꯏꯇꯥꯔꯦ, ꯕꯪꯒ꯭ꯂꯥꯗꯦꯁ ꯇꯦꯂꯤꯚꯤꯖꯟꯗ ꯑꯩꯈꯣꯏꯒꯤ ꯃꯅꯤꯄꯨꯔꯤ ꯐꯣꯛ ꯗꯥꯟꯁ, ꯈꯝꯕ ꯊꯣꯏꯕꯤ, ꯂꯩꯁꯦꯝ ꯖꯒꯣꯏ, ꯂꯩꯃ ꯖꯒꯣꯏ, ꯊꯥꯡ ꯇꯥꯅꯆꯤꯡꯕ ꯑꯩꯈꯣꯏꯒꯤ ꯔꯥꯙꯥ ꯀ꯭ꯔꯤꯁꯅ ꯖꯒꯣꯏ, ꯑꯗꯨꯒꯥꯛꯇꯣ ꯑꯩꯈꯣꯏ ꯄꯨꯟꯅ ꯑꯥꯏꯇꯦꯝ ꯋꯥꯏꯁ ꯑꯃ ꯂꯣꯏꯔꯒ ꯑꯃ ꯑꯗꯨꯅ ꯇꯧꯅ ꯑꯩꯈꯣꯏ ꯎꯠꯈꯤ꯫ ꯑꯗꯨꯒ ꯑꯗꯨꯒꯤ ꯃꯇꯨꯡꯗ ꯑꯩꯈꯣꯏ ꯍꯧꯖꯤꯛꯀꯤ ꯔꯥꯁ ꯄꯨꯔꯅꯤꯃꯥꯁꯤꯗꯤ ꯑꯩꯈꯣꯏ ꯅꯣꯕꯦꯝꯕꯔꯒꯤ ꯗꯦꯠ ꯀꯌꯥꯗꯅꯣ ꯑꯍꯥꯟꯕ ꯍꯧꯈꯤꯕꯁꯦ, ꯃꯗꯨ ꯑꯩꯈꯣꯏ ꯔꯥꯁ ꯄꯨꯔꯅꯤꯃꯥ ꯎꯄꯂꯛꯈꯦ ꯃꯅꯤꯄꯨꯔꯤ ꯁꯥꯡꯁꯀ꯭ꯔꯤꯇꯤꯛ ꯎꯠꯁꯕ 1986꯫ ꯃꯊꯪꯒꯤ ꯆꯍꯤꯗ ꯃꯅꯤꯄꯨꯔꯤ ꯁꯥꯡꯁꯀ꯭ꯔꯤꯇꯤꯛ ꯎꯠꯁꯕ 1987꯫ ꯑꯗꯨꯅ ꯃꯅꯤꯄꯨꯔꯤ ꯁꯥꯡꯁꯀ꯭ꯔꯤꯇꯤꯛ ꯎꯠꯁꯕ ꯍꯥꯏꯅ ꯑꯗꯨꯅ ꯊꯣꯜꯂꯝꯃꯤ, ꯆꯍꯤ ꯆꯍꯤꯒꯤ ꯆꯍꯤ ꯃꯁꯤꯡꯗꯣ ꯍꯥꯞꯄꯒ꯫ ꯑꯗꯣ ꯎꯄꯂꯛꯈꯗꯨꯅ ꯔꯥꯁ ꯄꯨꯔꯅꯤꯃꯥ ꯎꯄꯂꯛꯈ ꯍꯥꯏꯅ ꯇꯧꯔꯝꯃꯤ꯫ ꯍꯧꯖꯤꯛꯅ ꯔꯥꯁ ꯎꯠꯁꯕ ꯍꯥꯏꯅ ꯇꯧꯔꯦ꯫ ꯆꯦꯟꯖꯁꯤ ꯈꯔ ꯈꯔ ꯂꯥꯛꯈꯤꯕꯅꯤ꯫ ꯀꯜꯆꯔꯦꯜ ꯔꯤꯄ꯭ꯔꯖꯦꯟꯇꯦꯁꯟꯁꯦ, ꯕꯪꯒ꯭ꯂꯥꯗꯦꯁꯇ ꯃꯅꯤꯄꯨꯔꯤ ꯀꯜꯆꯔꯦꯜ ꯔꯤꯄ꯭ꯔꯖꯦꯟꯇꯦꯁꯟꯁꯤ ꯑꯗꯨꯗꯩꯗꯨꯗ ꯁꯥꯡꯁꯀ꯭ꯔꯤꯇꯤꯛ ꯄꯣꯔꯤꯁꯠꯀꯤ ꯃꯥꯏꯀꯩꯗꯒꯤ ꯑꯅꯧꯕ ꯌꯥꯑꯣꯜ ꯑꯃ ꯄꯨꯔꯛꯏ ꯍꯥꯏꯕꯗ ꯍꯥꯏꯃꯟꯕ ꯊꯣꯛꯂꯣꯏꯗ꯭ꯔꯥ ꯍꯥꯏꯅ ꯈꯜꯂꯤ꯫ ꯃꯇꯝ ꯀꯀꯥꯅꯁꯨ ꯍꯧꯖꯤꯛ ꯍꯥꯏꯗꯨꯅꯤ, ꯃꯇꯝꯗꯨꯗꯩꯗꯨꯗ ꯃꯌꯥꯝꯅ, ꯃꯔꯨꯑꯣꯏꯅ ꯕꯪꯒ꯭ꯂꯥꯗꯦꯁꯇ ꯂꯩꯔꯤꯕ, ꯈꯨꯟꯗꯥꯔꯤꯕ ꯃꯩꯇꯩꯁꯤꯡꯒꯤ ꯃꯅꯨꯡꯗꯇ ꯅꯠꯇꯅ ꯑꯩꯈꯣꯏꯒꯤ, ꯀꯩ ꯍꯥꯏꯇꯥꯔꯦ, ꯃꯌꯥꯡꯁꯤꯡ, ꯃꯔꯨꯑꯣꯏꯅ ꯃꯦꯟ ꯁ꯭ꯇ꯭ꯔꯤꯝꯗꯁꯨ ꯃꯅꯤꯄꯨꯔꯤ ꯍꯥꯏꯕꯒ ꯃꯅꯤꯄꯨꯔꯤ ꯗꯥꯟꯁꯁꯤ ꯑꯩꯈꯣꯏ ꯉꯁꯥꯏꯒꯤ ꯔꯥꯙꯥ ꯀ꯭ꯔꯤꯁꯅ ꯅꯠꯇ꯭ꯔꯒꯅ ꯔꯥꯁꯀꯤ ꯀꯩꯅꯣꯁꯦ, ꯑꯁꯤ ꯑꯣꯏꯅ ꯃꯄꯨꯡ ꯐꯥꯅ ꯑꯣꯏꯅ ꯎꯔꯝꯃꯦ꯫ ꯑꯩꯈꯣꯏꯅ ꯙꯥꯀꯥꯗ ꯂꯥꯏꯔꯤꯛ ꯇꯝꯕ ꯃꯇꯝꯗꯁꯨ ꯃꯅꯤꯄꯨꯔꯤ ꯍꯥꯏꯕꯒ ꯃꯅꯤꯄꯨꯔꯤ ꯗꯥꯟꯁ ꯍꯥꯏꯕꯒ ꯑꯗꯨ ꯈꯛꯇꯪ ꯈꯪꯉꯝꯃꯤ꯫ ꯑꯗꯨꯗꯩꯗꯤ ꯃꯅꯤꯄꯨꯔꯤ ꯁꯥꯡꯁꯀ꯭ꯔꯤꯇꯤꯛ ꯄꯔꯤꯁꯠꯅ ꯄꯨꯁꯜꯂꯛꯄꯗꯒꯤꯗꯤ ꯑꯑꯣꯟꯕ ꯑꯃ ꯂꯥꯛꯄ ꯍꯥꯏꯇꯥꯔꯦ꯫ ꯇꯣ, ꯑꯁꯨꯝꯅ ꯑꯁꯤꯒ ꯑꯩ ꯈꯖꯤꯛꯇꯪꯒ ꯀꯀꯥꯗꯒꯤ ꯈꯪꯅꯤꯡꯉꯤꯁꯤꯅ, ꯑꯁꯤꯒꯤ ꯃꯇꯥꯡꯁꯤꯗꯅꯦ, ꯄ꯭ꯔꯃꯣꯗ, ꯑꯩꯅ ꯄꯟꯅꯤꯡꯕꯁꯤ, ꯑꯩꯈꯣꯏꯒꯤ ꯍꯧꯖꯤꯛ ꯂꯤꯡꯂꯤꯗꯨꯗꯤ ꯔꯥꯁ ꯄꯨꯔꯅꯤꯃꯥ ꯍꯧꯗꯣꯛꯄꯩꯅꯤꯀꯣ, 1986ꯀꯤ꯫ ꯍꯣꯏ, ꯍꯣꯏ꯫ ꯑꯗꯨ ꯁꯥꯐ ꯒꯦꯝꯁꯇꯤ 1985ꯇ ꯃꯅꯤꯄꯨꯔꯤꯒꯤ ꯃꯍꯨꯠ ꯁꯤꯜꯂꯒ ꯕꯤꯁꯅꯨꯄ꯭ꯔꯤꯌꯥꯅ ꯌꯥꯎꯈ꯭ꯔꯦ꯫ ꯑꯗꯨꯒꯤ ꯃꯇꯨꯡꯗꯒꯤ ꯑꯩꯈꯣꯏ ꯇꯣꯉꯥꯟꯕ ꯔꯥꯁ ꯇꯧꯔꯅꯤ ꯍꯥꯏꯅ ꯇꯧꯔꯦ꯫ ꯑꯗꯨꯗꯒꯤ ꯑꯩꯈꯣꯏꯗ ꯋꯥꯈꯜꯂꯣꯟ ꯑꯃ ꯂꯥꯛꯏꯁꯦ, ꯃꯔꯨ ꯑꯣꯏꯅꯗꯤ ꯃꯊꯪꯒꯤ ꯁꯥꯐ ꯒꯦꯝꯁ ꯂꯥꯛꯑꯒꯗꯤ ꯑꯦꯅꯤꯍꯥꯎ ꯃꯤꯇꯩ ꯑꯩꯈꯣꯏꯒꯤ ꯌꯥꯎꯗꯕ ꯌꯥꯗꯦ, ꯌꯥꯎꯅꯕ ꯍꯣꯠꯅꯕ ꯇꯥꯏ ꯍꯥꯏꯕꯁꯤꯗ ꯑꯩꯈꯣꯏ ꯃꯊꯪꯗꯗꯤ ꯑꯩꯈꯣꯏꯒꯤ ꯀꯩꯅꯣꯅꯤ, ꯑꯩꯈꯣꯏꯒꯤ 1993 ꯇꯥꯔꯦ꯫ ꯃꯊꯪꯒꯤ꯫ ꯑꯗꯨ 93ꯗꯨ ꯌꯧꯔꯛꯇ꯭ꯔꯤꯉꯩꯗ ꯑꯩꯈꯣꯏꯅ ꯑꯦꯅꯤꯍꯥꯎ ꯑꯩꯈꯣꯏ ꯄꯥꯡꯊꯣꯛꯇꯕ ꯌꯥꯗꯦ, ꯁꯥꯐ ꯒꯦꯝꯁ ꯌꯥꯎꯗꯕ ꯌꯥꯗꯦ ꯍꯥꯏꯕꯒꯤ ꯃꯇꯥꯡꯁꯤꯗ ꯃꯔꯨ ꯑꯣꯏꯅ ꯑꯩꯉꯣꯟꯗ ꯂꯤꯈꯤꯕꯁꯤ ꯚꯥꯅꯨꯕꯤꯟꯒꯤ ꯑꯩꯈꯣꯏꯒꯤ ꯏꯕꯥꯏ ꯂꯩꯁꯥꯝ ꯕꯤꯔꯦꯟꯗ꯭ꯔꯣ꯫ ꯃꯥꯅ ꯍꯥꯏ, "ꯏꯁꯦꯟꯇꯣꯅꯨ, ꯄꯩꯁꯥ ꯈꯥꯏꯅꯔꯁꯨ ꯑꯩꯈꯣꯏ ꯈꯥꯏꯅꯅ ꯁꯥꯐ ꯒꯦꯝꯁꯇꯤ ꯌꯥꯎꯅꯕ ꯇꯧꯁꯤ꯫ ꯅꯪꯅ ꯑꯉꯝꯕ ꯀꯔꯤꯅꯣ ꯇꯧꯒꯗꯕ ꯇꯧ꯫ ꯑꯩꯈꯣꯏ ꯆꯦꯟꯊꯣꯛ ꯆꯦꯟꯁꯤꯟ ꯀꯔꯤꯅꯣ ꯂꯥꯡꯒꯗꯕ ꯑꯩꯈꯣꯏ ꯂꯥꯡꯒꯅꯤ, ꯆꯦꯟꯒꯅꯤ" ꯍꯥꯏꯅ ꯃꯥꯅ ꯍꯥꯏꯔꯛꯄꯁꯤ ꯁꯥꯐ ꯒꯦꯝꯁ ꯌꯥꯎꯔꯒ ꯄꯩꯁꯥ ꯈꯥꯏꯅꯔ ꯌꯥꯎꯕ ꯌꯥꯕ ꯅꯠꯇꯦꯕ꯫ ꯑꯗꯨ ꯃꯥꯅ ꯍꯥꯏꯔꯛꯏꯕ ꯃꯍꯥꯛꯀꯤ ꯋꯥꯈꯜꯂꯣꯟꯁꯦ ꯌꯥꯎꯗꯕ ꯌꯥꯗꯦ ꯍꯥꯏꯕꯗꯨ ꯇꯥꯛꯄꯅꯦꯕ꯫ ꯄꯩꯁꯥ ꯈꯥꯏꯅꯔꯒ ꯑꯣꯏꯔꯁꯨ ꯑꯩꯈꯣꯏ ꯌꯥꯎꯁꯤ ꯍꯥꯏꯕꯁꯦ꯫ ꯑꯗꯨꯒꯤ ꯋꯥꯔꯤꯗꯒꯤ ꯑꯩꯈꯣꯏ ꯃꯌꯥꯝ ꯇꯥꯟꯅꯔꯒ ꯑꯩꯈꯣꯏꯅ 1992ꯗ ꯑꯩꯈꯣꯏ ꯁꯤꯜꯄꯣꯀꯂꯥ ꯑꯦꯀꯥꯗꯃꯤ ꯙꯥꯀꯥꯗ ꯑꯩꯈꯣꯏꯅ ꯍꯣꯜ ꯂꯧꯔꯒ ꯑꯩꯈꯣꯏ ꯕꯪꯒ꯭ꯂꯥꯗꯦꯁꯀꯤ ꯁꯤꯂꯦꯠꯇꯒꯤ, ꯙꯃꯥꯏꯗꯒꯤ, ꯀꯩꯅꯣ, ꯔꯥꯝꯅꯒꯔ, ꯁ꯭ꯔꯤꯃꯪꯒꯣꯜ, ꯃꯥꯅꯦ, ꯕꯪꯒ꯭ꯂꯥꯗꯦꯁꯇ ꯂꯩꯕ ꯃꯤꯇꯩ ꯃꯌꯥꯝ ꯑꯦꯔꯤꯌꯥ ꯈꯨꯗꯤꯡꯗꯒꯤ ꯃꯥꯅ ꯃꯥꯅ ꯍꯩꯕ ꯑꯥꯏꯇꯦꯝꯁꯤꯡ ꯑꯩꯈꯣꯏ ꯁꯤꯜꯄꯀꯂꯥ ꯑꯦꯀꯥꯗꯃꯤꯗ ꯑꯩꯈꯣꯏ ꯀꯜꯆꯔꯦꯜ ꯁꯣ ꯑꯃ ꯑꯩꯈꯣꯏ ꯎꯠꯀꯅꯤ꯫ ꯑꯗꯨꯒ ꯃꯤꯅꯤꯁꯇꯔ ꯑꯃ ꯑꯩꯈꯣꯏ ꯆꯤꯐ ꯒꯦꯁ ꯑꯣꯏꯍꯟꯒꯅꯤ꯫ ꯆꯤꯐ ꯒꯦꯁ ꯑꯣꯏꯍꯟꯈꯤ ꯑꯩꯈꯣꯏ, ꯀꯩꯅꯣ, ꯑꯩꯈꯣꯏꯒꯤ ꯃꯟꯇ꯭ꯔꯤ ꯇꯣꯊꯣ ꯑꯣ ꯕꯦꯇꯥꯔ, ꯀꯩꯅꯣꯒꯤ ꯏꯟꯐꯣꯔꯃꯦꯁꯟ ꯃꯤꯅꯤꯁꯇꯔ ꯗꯣꯛꯇꯔ, ꯀꯩꯅꯣ, ꯕꯦꯔꯤꯁꯇꯔ ꯅꯥꯖꯃꯨꯜ ꯍꯨꯗꯥ, ꯃꯥꯅ ꯆꯤꯐ ꯒꯦꯁ ꯑꯣꯏꯔꯒ, ꯑꯗꯨꯒ ꯑꯩꯈꯣꯏꯒꯤ ꯃꯇꯝꯗꯨꯒꯤ ꯐꯥꯏꯅꯥꯟꯁ ꯃꯤꯅꯤꯁꯇꯔ ꯑꯦꯝ ꯁꯥꯏꯐꯨꯔ ꯔꯍꯃꯥꯟꯅ ꯃꯦꯁꯦꯖꯀ ꯄꯤꯔꯗꯅ ꯑꯩꯈꯣꯏ ꯁꯣꯚꯤꯅꯔ ꯑꯃꯁꯨ ꯐꯣꯡꯈꯤ, 1992ꯁꯤꯗ꯫ ꯑꯗꯨꯗ ꯑꯩꯈꯣꯏ ꯃꯤꯇꯩꯒꯤ ꯀꯩꯅꯣ ꯃꯌꯥꯝꯁꯦ, ꯖꯒꯣꯏ, ꯏꯁꯩ, ꯊꯥꯡ ꯇꯥꯅꯆꯤꯡꯕ, ꯇꯥ ꯈꯧꯁꯥꯕꯅꯆꯤꯡꯕ ꯍꯥꯏꯐꯦꯠ ꯁꯨꯈ꯭ꯔꯦ꯫ ꯃꯌꯥꯝꯁꯦ ꯑꯩꯈꯣꯏ ꯁꯣ ꯇꯧꯕ ꯆꯠꯅꯅꯕ ꯑꯩꯈꯣꯏ ꯃꯪꯒꯦꯝ ꯃꯈꯣꯡꯒꯤ ꯅꯣꯌꯥꯄꯇꯣꯟꯒꯤ ꯔꯥꯙꯥꯀꯤꯁꯣꯔ ꯁꯔꯃꯒꯤ ꯃꯥꯟꯗꯣꯞꯇ ꯑꯩꯈꯣꯏ ꯔꯤꯍꯥꯔꯁꯦꯜ ꯅꯣꯡꯃ ꯅꯤꯅꯤ ꯃꯃꯥꯡꯗ ꯑꯩꯈꯣꯏ ꯔꯤꯍꯥꯔꯁꯦꯜ ꯇꯧꯏ꯫ ꯑꯗꯨꯒ ꯃꯊꯪꯗ ꯑꯩꯈꯣꯏ ꯙꯥꯀꯥꯗ ꯆꯠꯂꯒ ꯃꯗꯨꯒ ꯁꯤꯡꯊꯥꯕ ꯌꯥꯕ ꯃꯇꯝꯗꯨꯒꯤ ꯎꯗꯤꯆꯤ ꯁꯤꯜꯄꯤ ꯒꯨꯁꯇꯤ, ꯙꯥꯀꯥꯒꯤ ꯁꯦꯟꯇ꯭ꯔꯦꯜ ꯎꯗꯤꯆꯤ ꯁꯤꯜꯄꯤ ꯒꯨꯁꯇꯤꯒꯤ ꯃꯈꯣꯏꯅ ꯃꯈꯣꯏꯒꯤ ꯑꯣꯐꯤꯁꯀꯤ ꯀꯩꯅꯣꯗꯨꯗ ꯑꯩꯈꯣꯏꯕꯨ, ꯃꯣꯏꯗꯨ ꯂꯣꯏꯅꯗꯤ ꯆꯟꯗꯦ, ꯑꯗꯨꯕꯨ ꯑꯩꯈꯣꯏ ꯑꯥꯔꯇꯤꯁ ꯈꯔꯗꯤ ꯑꯗꯨꯒ ꯂꯩꯈꯤ, ꯈꯔ ꯑꯃꯅ ꯍꯣꯇꯦꯜꯗ, ꯈꯔ ꯑꯃꯅ ꯆꯣꯏꯅ ꯈꯔ ꯃꯐꯝ ꯑꯅꯤ ꯑꯍꯨꯝ ꯊꯣꯛꯅ ꯂꯩꯈꯤ꯫ ꯑꯗꯨꯅ ꯇꯧꯅ 1992ꯗ ꯁꯤꯜꯄꯀꯂꯥ ꯑꯦꯀꯥꯗꯃꯤꯗ ꯃꯤꯇꯩꯒꯤ ꯖꯒꯣꯏ ꯃꯌꯥꯝ ꯑꯩꯈꯣꯏ ꯄ꯭ꯔꯖꯦꯟ ꯇꯧꯅ, ꯑꯩꯈꯣꯏ ꯏꯟꯚꯥꯏꯠ ꯇꯧꯔꯒ, ꯃꯇꯝꯗꯨꯒꯤ ꯏꯟꯚꯥꯏꯠ ꯇꯧꯔꯒ ꯄ꯭ꯔꯦꯁ ꯀꯟꯐꯔꯦꯟꯁ, ꯕꯪꯒ꯭ꯂꯥꯗꯦꯁ ꯙꯥꯀꯥꯒꯤ ꯄ꯭ꯔꯦꯁ ꯀ꯭ꯂꯕꯇ ꯑꯩꯈꯣꯏ ꯄ꯭ꯔꯦꯁ ꯀꯟꯐꯔꯦꯟꯁꯁꯨ ꯇꯧꯈꯤ꯫ ꯄ꯭ꯔꯦꯁ ꯀꯟꯐꯔꯦꯟꯁ ꯇꯧꯈꯤ, ꯑꯗꯨꯒ ꯄ꯭ꯔꯣꯒ꯭ꯔꯥꯝꯁꯨ ꯑꯩꯈꯣꯏ ꯖꯒꯣꯏ ꯄ꯭ꯔꯣꯒ꯭ꯔꯥꯝꯁꯨ ꯌꯥꯝ ꯐꯖꯅ ꯎꯠꯂꯒ ꯑꯩꯈꯣꯏ ꯖꯒꯣꯏ ꯄꯥꯡꯊꯣꯛꯈꯤ꯫ ꯑꯗꯨꯒ ꯃꯊꯪꯒꯤ ꯆꯍꯤ 1993ꯗꯗꯤ ꯑꯩꯈꯣꯏ ꯁꯥꯐ ꯒꯦꯝꯁꯇ ꯑꯩꯈꯣꯏ ꯑꯥꯔꯇꯤꯁ ꯈꯝꯕ ꯊꯣꯏꯕꯤ ꯂꯩꯁꯦꯝ ꯖꯒꯣꯏ ꯑꯁꯤ ꯄꯨꯟꯅ ꯑꯃꯨꯛꯇ ꯃꯥꯔꯁꯦꯜ ꯑꯥꯔꯠ ꯌꯥꯎꯅ ꯄꯨꯟꯅ ꯑꯩꯈꯣꯏ ꯁꯣ ꯇꯧꯕ ꯉꯝꯈꯤ, ꯒꯣꯔꯃꯦꯟꯒꯤ ꯑꯌꯥꯕ ꯐꯪꯈꯤ꯫ ꯑꯗꯨꯕꯨ ꯋꯥꯔꯤꯗꯤ ꯑꯗꯨꯝ ꯁꯣ ꯇꯧꯕ ꯉꯝꯈꯤ, ꯌꯥꯈꯤ ꯍꯥꯏꯕꯒꯤ ꯋꯥꯅꯤ꯫ ꯑꯁꯤꯗ ꯋꯥꯅꯈꯤꯕ ꯑꯩꯈꯣꯏꯒꯤ ꯏꯆꯤꯟ ꯏꯅꯥꯎꯁꯤꯡ, ꯃꯅꯤꯄꯨꯔꯗ ꯈꯨꯗꯛꯇ ꯑꯩꯈꯣꯏꯒꯤ ꯈꯝꯕ ꯊꯣꯏꯕꯤꯒꯤ ꯈꯥꯃꯦꯟ ꯆꯠꯄ, ꯑꯗꯩꯗꯤ ꯅꯤꯉꯝ ꯁꯝꯖꯤꯅꯆꯤꯡꯕ ꯖꯒꯣꯏꯒꯤ ꯗ꯭ꯔꯦꯁꯁꯤꯡ ꯂꯧꯕ ꯆꯠꯂꯨꯔꯤꯅꯤ, ꯊꯤꯕ ꯆꯠꯂꯨꯔꯤꯅꯤ꯫ ꯅꯪꯉꯣꯏꯗ꯭ꯔꯥ, ꯅꯪꯒꯗ꯭ꯔꯥ, ꯅꯪꯉꯣꯏꯗ꯭ꯔꯥ, ꯅꯪꯈꯤꯗ꯭ꯔꯗꯤ ꯍꯥꯏꯗꯅ ꯑꯩꯈꯣꯏꯅ ꯑꯩꯈꯣꯏꯒꯤ ꯑꯅꯛꯄꯗ, ꯚꯥꯅꯨꯒꯥꯁꯀꯤ ꯑꯅꯛꯄꯗ, ꯚꯥꯅꯨꯒꯥꯁ ꯃꯅꯨꯡꯗ ꯂꯩꯔꯤꯕ ꯃꯤꯇꯩ ꯇꯦꯂꯔ ꯃꯌꯥꯝꯗ ꯌꯦꯟꯊꯣꯛꯑꯒ ꯑꯩꯈꯣꯏꯒꯤ ꯊꯣꯏꯕꯤꯅ ꯁꯦꯠꯀꯗꯕ ꯐꯨꯔꯤꯠ, ꯂꯤꯠꯀꯗꯕ ꯐꯨꯔꯤꯠ, ꯑꯗꯨꯗꯒꯤ ꯈꯝꯕꯅ ꯁꯦꯠꯀꯗꯕ ꯐꯩꯖꯣꯝ, ꯈꯥꯃꯦꯟ ꯆꯠꯄ ꯃꯅꯤꯄꯨꯔꯗꯒꯤ ꯄꯨꯔꯛꯄ ꯅꯪꯗ꯭ꯔꯒꯗꯤ ꯀꯔꯝꯍꯥꯏꯅ ꯇꯧꯅꯤ ꯍꯥꯏꯕꯁꯤꯗ ꯑꯩꯈꯣꯏ ꯍꯥꯃꯨꯈꯨꯜꯒꯤ ꯕꯤꯗ꯭ꯌꯥꯙꯣꯟ ꯎ ꯁꯨꯏ ꯃꯤꯁꯇ꯭ꯔꯤꯅꯤ, ꯃꯈꯨꯠ ꯌꯥꯝ ꯅꯥꯜꯂꯤ꯫ ꯃꯍꯥꯛꯅ ꯐꯣꯔꯃꯥ ꯑꯃ ꯁꯥꯔꯒ ꯚꯥꯅꯨꯒꯥꯁꯀꯤ ꯕꯥꯕꯨꯜ ꯍꯥꯏꯕ, ꯀꯩꯅꯣ ꯇꯧꯕ, ꯑꯩꯈꯣꯏꯒꯤ ꯄ꯭ꯔꯤꯟꯠ ꯇꯧꯕ, ꯁ꯭ꯀ꯭ꯔꯤꯟ ꯄ꯭ꯔꯤꯟꯠ ꯇꯧꯕ, ꯃꯍꯥꯛꯅ ꯑꯩꯈꯣꯏꯒꯤ ꯈꯥꯃꯦꯟ ꯆꯠꯄꯁꯤꯡ ꯄ꯭ꯔꯤꯟꯠ ꯇꯧꯈꯤ꯫ ꯑꯗꯨꯒ ꯄꯨꯝꯖꯥꯠ ꯂꯩꯈꯤ ꯑꯩꯈꯣꯏ ꯈꯝꯕ ꯁꯥꯕꯒꯤ꯫ ꯑꯗꯣ ꯂꯥꯁꯇꯗꯤ ꯑꯩꯈꯣꯏ ꯑꯥꯗꯩꯁꯨ ꯄꯨꯔꯛꯈꯤ꯫ ꯈꯤꯇꯪ ꯁꯦꯟ ꯊꯨꯝ ꯌꯥꯝꯅ ꯆꯪꯈꯤ, ꯋꯥꯅꯈꯤ ꯍꯥꯏꯕꯒꯤ ꯋꯥꯅꯤ꯫ ꯑꯗꯨ ꯂꯥꯁꯇꯗꯤ ꯅꯪꯗꯤ ꯅꯪꯉꯒ, ꯑꯩꯈꯣꯏꯒꯤ ꯗ꯭ꯔꯦꯁꯁꯤꯡꯗꯣ ꯃꯅꯤꯄꯨꯔꯗꯩ ꯄꯨꯔꯛꯑꯒ ꯚꯥꯅꯨꯒꯥꯁ ꯌꯧꯔꯛꯈ꯭ꯔꯦ, ꯙꯥꯀꯥ ꯌꯧꯔꯛꯄꯗꯤ ꯉꯝꯈꯤꯗ꯭ꯔꯦ꯫ ꯑꯩꯈꯣꯏꯒꯤ ꯃꯤ ꯀꯌꯥꯃꯨꯛꯅꯣ, just to inform, ꯃꯤ ꯃꯁꯤꯡ ꯑꯩꯈꯣꯏ ꯈꯝꯕ ꯊꯣꯏꯕꯤ ꯖꯒꯣꯏꯗ ꯌꯥꯎꯈꯤꯕ ꯄꯥꯔꯇꯤꯁꯤꯄꯦꯠꯀꯤ ꯃꯁꯤꯡꯅ ꯀꯌꯥꯅꯣ, ꯀꯔꯤ ꯀꯔꯤ ꯑꯥꯏꯇꯦꯝ? ꯑꯁꯤ ꯄꯨꯟꯅ? ꯈꯝꯕ ꯊꯣꯏꯕꯤ ꯖꯒꯣꯏ ꯑꯩꯈꯣꯏ ꯊꯥꯡ ꯇꯥ ꯌꯥꯎꯅ, ꯑꯩꯈꯣꯏꯒꯤ ꯑꯣꯔꯒꯅꯥꯏꯖꯔ ꯌꯥꯎꯅ ꯑꯩꯈꯣꯏ ꯃꯤ 208ꯂ 7ꯂ ꯀꯌꯥꯅꯣ ꯑꯣꯏꯕꯅꯤ꯫ So more than 200 ꯑꯗꯨꯒꯩꯗꯨꯒ, ꯀꯩꯅꯣ ꯑꯣꯏꯅ, ꯁ꯭ꯇꯦꯖ ꯍꯥꯏꯒꯗ꯭ꯔꯥ ꯅꯠꯇ꯭ꯔꯒ ꯁ꯭ꯇꯦꯗꯤꯌꯝꯗ ꯈꯝꯕ ꯊꯣꯏꯕꯤꯁꯤ ꯃꯣꯔ ꯗꯦꯟ ꯑꯣꯏꯗꯤ 150, 100 ꯍꯣꯏ, ꯑꯗꯨꯋꯥꯏꯗꯨ ꯑꯃ ꯑꯣꯏꯔꯝꯒꯅꯤ꯫ ꯑꯩ ꯑꯦꯀꯨꯔꯦꯠ ꯀꯨꯏꯔꯕꯅꯤꯅ ꯀꯥꯎꯁꯜꯂꯛꯑꯦ꯫ ꯑꯣꯀꯦ꯫ ꯁꯣ, ꯃꯥꯅꯦ, ꯑꯩꯅ ꯅꯤꯡꯁꯤꯡꯉꯤꯕ ꯃꯔꯝꯗꯤ ꯀꯩꯅꯣ, ꯉꯁꯥꯏꯒꯤ ꯕꯪꯒ꯭ꯂꯥꯗꯦꯁꯇ ꯃꯁꯤꯡ ꯌꯥꯝꯗꯕ ꯍꯥꯏꯇꯥꯔꯦ, ꯑꯩꯈꯣꯏ ꯃꯩꯇꯩꯁꯤꯡꯁꯤ ꯃꯁꯤꯡ ꯌꯥꯝꯖꯗꯕ, ꯑꯗꯨꯒꯩꯁꯨ ꯈꯔꯁꯨ ꯆꯣꯏꯅ ꯇꯥꯕ, ꯑꯗꯩ ꯑꯃꯨꯛꯇ ꯃꯤ 100 ꯍꯥꯏꯇꯥꯔꯦ, ꯃꯤ 100 ꯅꯠꯇ꯭ꯔꯒ 150ꯒꯤ ꯉꯁꯥꯏꯒꯤ ꯈꯝꯕꯒꯤ ꯗ꯭ꯔꯦꯁꯄꯨ ꯍꯥꯏꯔꯁꯨ, ꯈꯝꯕ ꯊꯣꯏꯕꯤꯒꯤ ꯗ꯭ꯔꯦꯁꯄꯨ ꯍꯥꯏꯔꯁꯨ, ꯑꯁꯤꯒꯤꯁꯤ, ꯀꯩ ꯍꯥꯏꯇꯥꯔꯦ, ꯃꯅꯤꯄꯨꯔꯗꯅꯕꯨ ꯅꯠꯇ꯭ꯔꯒꯅ ꯑꯁꯥꯝꯗꯅꯕꯨ ꯃꯁꯤ ꯁꯨꯝ ꯑꯩꯈꯣꯏ ꯆꯠꯅꯕꯤ ꯑꯣꯏꯅ ꯅꯠꯇ꯭ꯔꯒꯅ ꯏꯟꯁꯇꯤꯇ꯭ꯌꯨꯁꯅꯦꯜ ꯀꯩꯅꯣꯝꯃꯁꯨ ꯂꯩꯕꯅꯤꯅ, ꯃꯅꯤꯄꯨꯔꯤ ꯖꯋꯥꯍꯔꯂꯥꯜ ꯅꯦꯍꯔꯨ ꯗꯥꯟꯁ ꯑꯦꯀꯥꯗꯃꯤ ꯅꯠꯇ꯭ꯔꯒꯅ ꯑꯇꯩ ꯑꯇꯩ ꯒ꯭ꯔꯨꯞ, ꯑꯇꯩ ꯑꯇꯩ ꯀꯩꯅꯣꯁꯤꯡꯁꯨ ꯂꯩꯕꯅꯤꯅ ꯑꯗꯨꯒꯤꯗꯨ ꯅꯨꯡꯉꯥꯏꯅ ꯊꯣꯛꯄ꯫ ꯑꯗꯨꯒ ꯕꯪꯒ꯭ꯂꯥꯗꯦꯁꯀꯤ ꯑꯣꯏꯅꯗꯤ ꯉꯁꯥꯏꯒꯤ ꯑꯁꯤꯒꯨꯝꯕꯒꯤ ꯆꯠꯅꯕꯤꯁꯨ ꯂꯩꯇꯕ, ꯑꯗꯨꯒ ꯑꯩꯈꯣꯏ ꯁ꯭ꯇꯦꯖꯇ ꯅꯠꯇ꯭ꯔꯒ ꯃꯤ ꯃꯉꯥ ꯑꯃꯒꯤ, 10 ꯑꯃꯒꯤꯗꯤ ꯁꯨꯝ ꯌꯥꯕ, ꯑꯗꯨꯒ ꯑꯃꯨꯛꯇ ꯃꯤ 100ꯒꯤ ꯅꯠꯇ꯭ꯔꯒ 150ꯒꯤ ꯑꯃꯨꯛꯇ ꯑꯩꯈꯣꯏ ꯄꯥꯔꯐꯣꯔꯝ ꯇꯧꯅꯕꯒꯤ ꯁꯤ ꯍꯣꯠꯅꯔꯛꯄꯒꯤ ꯑꯋꯥꯕꯗꯨꯅꯦꯕ ꯀꯀꯥ ꯍꯣꯏꯅ ꯊꯦꯡꯅꯈꯤꯕꯁꯦ꯫ ꯃꯥꯅꯤ, ꯃꯥꯅꯤ꯫ ꯑꯗꯨ ꯂꯩꯕꯒꯤ ꯑꯩꯈꯣꯏꯒꯤ ꯁꯥꯐ ꯒꯦꯝꯁ ꯄꯥꯡꯊꯣꯛꯄꯩꯗꯨꯗꯤ ꯑꯩꯈꯣꯏꯕꯨ ꯃꯈꯣꯏꯅ, ꯀꯩꯅꯣꯒꯤ, ꯑꯩꯈꯣꯏ ꯅꯦꯁꯅꯦꯜ ꯁ꯭ꯇꯦꯗꯤꯌꯝꯒꯤ ꯑꯅꯛꯄꯗ ꯁꯦꯒꯨꯟ ꯕꯥꯒꯤꯆꯥꯒꯤ ꯍꯥꯏ ꯁ꯭ꯀꯨꯜ ꯑꯃ, ꯑꯩꯈꯣꯏꯒꯤ ꯃꯌꯥꯝꯗꯣ ꯒ꯭ꯔꯨꯞ ꯑꯃ ꯂꯩꯕꯒꯤ ꯃꯈꯣꯏꯅ ꯄꯤ꯫ ꯌꯥꯝ ꯐꯖꯅ ꯇꯧꯏ, ꯂꯩꯕ ꯆꯥꯕ, ꯑꯦꯕ꯭ꯔꯤꯊꯤꯡ꯫ ꯑꯗꯣ ꯑꯩꯈꯣꯏꯒꯤꯁꯨ, ꯑꯩꯈꯣꯏ ꯆꯠꯂꯤꯕ ꯃꯌꯥꯝꯗꯨꯒꯤ ꯆꯥꯕ ꯊꯛꯄꯒꯤ ꯑꯩꯈꯣꯏ ꯚꯥꯅꯨꯃꯤꯟꯒꯤ ꯀꯩꯁꯥꯝ ꯕ꯭ꯔꯖꯀꯤꯁꯣꯔ ꯃꯥ ꯄꯨꯍꯜꯂꯤ꯫ ꯑꯗꯨꯒꯤ ꯑꯣꯐꯤꯁꯤꯌꯦꯜꯒꯤꯗꯤ ꯑꯩꯅ ꯑꯗꯨꯝ ꯆꯦꯜꯂꯦ, ꯑꯗꯨꯒ ꯑꯇꯩ ꯑꯇꯩ ꯑꯅꯥ ꯑꯌꯦꯛꯀꯤ ꯇꯥꯔꯛꯄ, ꯑꯗꯨꯒꯤ ꯏꯟꯖꯥꯡ ꯅꯥꯄꯤ ꯁꯦꯝꯕꯒꯤ, ꯑꯗꯨ ꯇꯧꯕꯒꯤ ꯍꯥꯏꯗꯅ ꯃꯥꯔꯀꯦꯇꯤꯡꯒꯤ, ꯑꯗꯨꯅ ꯑꯩꯈꯣꯏ ꯃꯤ ꯗꯤꯕꯤꯖꯟ ꯑꯣꯐ ꯋꯥꯔꯛꯁꯦ ꯑꯩꯈꯣꯏ ꯐꯖꯅ ꯈꯥꯏꯗꯣꯛꯑꯒ ꯑꯗꯨꯅ ꯇꯧꯅ ꯁꯤꯟꯈꯤ꯫ ꯑꯗꯨꯒꯤꯗꯤ ꯑꯗꯨꯝ ꯍꯣꯏ, ꯑꯐꯕ ꯊꯕꯛ ꯑꯃ ꯇꯧꯔꯛꯄꯗꯗꯤ ꯑꯀꯥꯏꯕ ꯈꯔꯗꯤ ꯑꯗꯨꯝ ꯌꯥꯎꯔꯕꯅꯤ, ꯋꯥꯅꯔꯤꯕꯅꯤ ꯑꯗꯨꯝ꯫ ꯑꯗꯨꯒ ꯃꯌꯥꯝꯗꯣ ꯋꯥꯔꯒꯁꯨ ꯋꯥꯏ ꯍꯥꯏꯅ ꯃꯌꯥꯝꯁꯤ ꯋꯥꯕꯗꯒꯤ ꯑꯩꯈꯣꯏ ꯌꯥꯎꯕ ꯐꯪꯅꯕ ꯍꯣꯠꯅꯔꯒ ꯌꯥꯎꯕ ꯉꯝꯈꯤꯕꯁꯦ, ꯃꯁꯤꯒꯤ ꯅꯨꯡꯉꯥꯏꯕꯗꯨꯒ ꯃꯌꯥꯝꯁꯦ ꯑꯗꯨꯝ ꯄꯦꯟꯅꯈꯤ ꯍꯥꯏꯕ ꯇꯥꯔꯦ꯫ ꯑꯣꯀꯦ꯫ Thank you, ꯀꯀꯥ, ꯊꯥꯒꯠꯆꯔꯤ ꯑꯃꯨꯛꯀꯁꯨ꯫ ꯉꯁꯤꯁꯤ ꯑꯩꯈꯣꯏ ꯁꯨꯝ ꯃꯤꯅꯤꯠ 45 ꯈꯔ ꯍꯦꯟꯖꯜꯂꯦ ꯍꯥꯏꯇꯥꯔꯦ꯫ ꯑꯗꯨꯒ ꯃꯔꯨ ꯑꯣꯏꯅ ꯃꯊꯪꯗꯁꯨ ꯑꯩ ꯂꯥꯛꯆꯈꯤꯅꯤ꯫ ꯇꯧꯕꯇꯕꯨ ꯑꯩꯅ ꯑꯁꯤꯗꯩꯁꯤꯗ ꯑꯩꯈꯣꯏꯅ ꯅꯤꯡꯁꯤꯡꯅꯤꯡꯕ ꯋꯥꯔꯤ ꯈꯔ ꯑꯇꯩꯁꯨ ꯂꯩꯔꯤ꯫ ꯃꯔꯨ ꯑꯣꯏꯅ ꯕꯪꯒ꯭ꯂꯥꯗꯦꯁꯇ not only SAF Games, international ꯑꯃꯁꯨꯡ ꯅꯦꯁꯅꯦꯜ ꯊꯥꯛꯇ ꯃꯅꯤꯄꯨꯔꯤ ꯁꯥꯡꯁꯀ꯭ꯔꯤꯇꯤꯛ ꯄꯔꯤꯁꯠꯅ ꯃꯈꯣꯏ ꯃꯩꯇꯩꯒꯤ ꯑꯣꯏꯕ ꯀꯜꯆꯔꯦꯜ ꯀꯩꯅꯣꯁꯤꯡꯁꯦ, ꯖꯒꯣꯏ ꯏꯁꯩꯁꯤ ꯎꯠꯂꯒ ꯔꯤꯄ꯭ꯔꯖꯦꯟ ꯇꯧꯔꯛꯄꯒꯤ ꯀꯩꯅꯣꯁꯤ, not only SAF Games, ꯑꯩꯈꯣꯏ ꯁꯤꯜꯄꯀꯂꯥ ꯑꯦꯀꯥꯗꯦꯃꯤ, ꯑꯗꯩꯗꯤ ꯀꯀꯥꯅ ꯍꯧꯖꯤꯛ ꯄꯟꯕꯤꯈꯤꯕ ꯎꯗꯤꯆꯤ ꯍꯥꯏꯅ ꯍꯥꯏꯕ ꯑꯩꯈꯣꯏ ꯅꯦꯁꯅꯦꯜ ꯀꯩꯅꯣꯒꯤ ꯊꯥꯛꯇ, ꯑꯗꯩꯗꯤ ꯕꯣꯇꯣꯃꯨꯜ, ꯑꯩꯈꯣꯏ ꯙꯥꯀꯥꯒꯤ ꯔꯣꯝꯅꯥ ꯕꯣꯠꯃꯨꯜꯗ ꯀꯩꯅꯣ ꯄꯥꯡꯊꯣꯛꯄ, ꯑꯁꯤꯒꯨꯝꯕ ꯇꯥꯡꯀꯛ ꯅꯥꯏꯅ ꯆꯍꯤ 5 10ꯃꯨꯛꯁꯤ ꯐꯖꯅ ꯇꯧꯅ ꯕꯪꯒ꯭ꯂꯥꯗꯦꯁꯀꯤ ꯃꯤꯌꯥꯝꯗ ꯍꯥꯏꯇꯥꯔꯦ, ꯃꯦꯟ ꯁ꯭ꯇ꯭ꯔꯤꯝ ꯃꯌꯥꯝꯗ ꯑꯩꯈꯣꯏ ꯀꯩꯅꯣꯁꯤ ꯁꯛꯈꯪ ꯃꯥꯏꯈꯪꯅꯅꯕ ꯍꯣꯠꯅꯖꯔꯛꯈꯤ꯫ ꯑꯗꯨꯒ ꯂꯣꯏꯅꯅ ꯈꯨꯡꯒꯪꯁꯤꯡꯗꯁꯨ, ꯃꯔꯨꯑꯣꯏꯅ ꯈꯨꯡꯒꯪ ꯈꯨꯡꯒꯪꯗꯁꯨ ꯉꯁꯥꯏꯒꯤ ꯙꯥꯀꯥꯗ ꯁ꯭ꯇꯦꯖ ꯑꯃ, ꯄꯔꯐꯣꯔꯝ ꯑꯃ ꯇꯧꯕ ꯇꯥꯕꯅꯤꯅ ꯉꯁꯥꯏ ꯀꯩꯅꯣꯁꯤꯡꯁꯦ, ꯑꯩꯈꯣꯏ ꯃꯅꯤꯄꯨꯔꯗ ꯖꯋꯥꯍꯔꯂꯥꯜ ꯗꯥꯟꯁ ꯑꯦꯀꯥꯗꯃꯤ ꯅꯠꯇ꯭ꯔꯒꯅ ꯏꯟꯁꯇꯤꯇ꯭ꯌꯨꯁꯟ ꯑꯃ ꯂꯤꯡꯈꯠꯅꯗꯅ ꯀꯜꯆꯔꯦꯜ ꯁꯦꯟꯇꯔ ꯂꯩꯅ ꯂꯩꯇꯕꯅꯤꯅ ꯑꯩꯈꯣꯏꯒꯤꯗꯤ ꯃꯥꯟꯗꯣꯞꯀꯨꯝꯕ ꯀꯅꯥꯒꯨꯝꯕꯒꯤ ꯁꯨꯃꯥꯡꯁꯤꯡꯁꯤꯗ ꯑꯩꯈꯣꯏꯒꯤ ꯇꯝꯃ ꯇꯝꯃꯒ ꯂꯥꯛꯄꯒꯤ ꯏꯍꯧ ꯑꯃꯁꯨ ꯂꯥꯛꯈꯤꯕ꯫ So there is a lot of issues and ꯑꯁꯤꯒꯤ ꯁ꯭ꯇ꯭ꯔꯒꯜ ꯃꯌꯥꯝ ꯑꯃꯁꯨ ꯂꯩ꯫ ꯑꯗꯨꯒꯤ ꯀꯩꯅꯣꯗꯨꯁꯨ ꯂꯥꯛꯆꯒꯦ ꯃꯊꯪꯗ꯫ ꯑꯗꯨ ꯉꯁꯤꯒꯤ ꯑꯣꯏꯅꯗꯤ ꯑꯁꯤꯗꯩꯁꯤꯗ ꯁꯨꯝ ꯑꯩꯈꯣꯏ ꯂꯣꯏꯁꯤꯜꯂꯅꯤ꯫ ꯑꯍꯥꯟꯕ ꯄꯟꯗꯨꯞ ꯍꯥꯏꯇꯥꯔꯦ, ꯑꯩꯈꯣꯏ ꯏꯄꯤꯁꯣꯗꯁꯤꯒꯤ ꯑꯍꯥꯟꯕ ꯀꯩꯅꯣꯁꯦ, ꯁ꯭ꯇꯦꯞꯁꯤ ꯉꯁꯤ ꯑꯁꯤꯒ ꯁꯨꯝ ꯂꯣꯏꯁꯤꯟꯖꯒꯅꯤ꯫ ꯑꯗꯨꯒ ꯃꯊꯪꯗꯅ ꯀꯜꯆꯔꯦꯜ ꯀꯩꯅꯣꯁꯦ, ꯑꯩꯈꯣꯏꯒꯤ ꯑꯥꯏꯗꯦꯟꯇꯤꯇꯤꯁꯤ ꯉꯥꯛꯅꯕ ꯍꯣꯠꯅꯕꯗ ꯁꯥꯟꯇꯤ ꯄꯔꯤꯁꯠꯀꯤ ꯊꯧꯗꯥꯡ, ꯑꯗꯨꯒ ꯂꯣꯏꯅ ꯂꯣꯏꯅꯅ ꯉꯁꯥꯏꯒꯤ ꯕꯤꯁꯅꯨꯄ꯭ꯔꯤꯌꯥ ꯍꯥꯏꯔꯤꯕ ꯑꯩꯈꯣꯏꯒꯤ ꯃꯈꯣꯏꯅ ꯇꯧꯔꯛꯏꯕ ꯀꯩꯅꯣꯁꯤꯡꯁꯤꯗ ꯀꯥꯎꯟꯇꯔ ꯑꯃ ꯇꯧꯅꯕ, ꯃꯅꯤꯄꯨꯔꯤ ꯍꯥꯏꯕꯁꯤꯗꯤ ꯑꯁꯤꯅꯤ ꯍꯥꯏꯕꯒꯤ ꯑꯁꯦꯡꯕ ꯈꯨꯗꯝ ꯑꯃ ꯄꯨꯔꯛꯅꯕ, ꯕꯪꯒ꯭ꯂꯥꯗꯦꯁꯀꯤ ꯀꯩꯅꯣꯗ ꯄꯨꯔꯛꯅꯕꯗ, ꯍꯣꯏ, ꯁꯥꯡꯁꯀ꯭ꯔꯤꯇꯤꯛ ꯄꯔꯤꯁꯣꯗꯅ ꯊꯣꯏꯗꯣꯛ ꯍꯦꯟꯗꯣꯛꯅ ꯀꯩꯅꯣ ꯑꯃ ꯂꯧꯔꯁꯨ, ꯁꯥꯡꯁꯀ꯭ꯔꯤꯇꯤꯛ ꯄꯔꯤꯁꯣꯗ ꯈꯛꯇꯃꯛꯅꯤ ꯍꯥꯏꯕꯗꯤ ꯌꯥꯗꯕ꯫ ꯁꯥꯡꯁꯀ꯭ꯔꯤꯇꯤꯛ ꯄꯔꯤꯁꯣꯗꯅ ꯑꯣꯟꯅꯣꯇꯣꯃꯣ ꯚꯨꯃꯤꯀꯥ, ꯃꯦꯖꯣꯔ ꯔꯣꯜ ꯑꯃ ꯂꯧꯏ ꯍꯥꯏꯕꯗꯨꯗꯤ ꯃꯌꯥꯝꯅꯁꯨ ꯁꯨꯝ ꯌꯥꯅꯩ꯫ ꯑꯗꯨꯒꯤ ꯃꯇꯥꯡꯗꯁꯨ ꯑꯩꯈꯣꯏ ꯁꯨꯝ ꯅꯩꯅꯖꯔꯛꯀꯦ꯫ ꯑꯗꯨ ꯉꯁꯤꯒꯤ ꯑꯣꯏꯅ ꯀꯀꯥꯒꯤ ꯀꯩꯅꯣꯁꯦ, ꯖꯁ ꯀ꯭ꯂꯣꯖꯤꯡ ꯔꯤꯃꯥꯔꯛ ꯑꯃ ꯍꯥꯏꯇꯥꯔꯦ꯫ ꯑꯗꯨꯒꯤ ꯃꯊꯪꯗ ꯑꯩꯈꯣꯏ ꯃꯊꯪ ꯀꯩꯅꯣꯗ ꯑꯃꯨꯛ ꯂꯥꯛꯆꯒꯅꯤ, ꯑꯇꯣꯞꯄ ꯏꯄꯤꯁꯣꯗ ꯑꯃꯗ ꯑꯃꯨꯛ꯫ ꯍꯣꯏ, ꯀꯩꯅꯣ ꯇꯧꯁꯤ, ꯑꯩꯈꯣꯏꯒꯤ ꯄ꯭ꯔꯣꯕꯨꯅ ꯍꯥꯏꯕꯤꯔꯤꯕ ꯃꯊꯪꯗ ꯈꯨꯗꯣꯡ ꯆꯥꯅꯕ ꯅꯨꯃꯤꯠ ꯑꯃ ꯐꯥꯎꯅꯔꯒ, ꯑꯩꯈꯣꯏꯒꯤ ꯕꯪꯒ꯭ꯂꯥꯗꯦꯁꯇ ꯀꯜꯆꯔꯦꯜ ꯃꯨꯚꯃꯦꯟ ꯑꯃꯁꯨꯡ ꯃꯌꯥꯝꯗ ꯃꯤꯇꯩ ꯑꯩꯈꯣꯏꯒꯤ ꯅꯥꯠꯁꯤ ꯀꯔꯤꯅꯣ ꯍꯥꯏꯕ ꯁꯛ ꯇꯥꯛꯄ ꯑꯃꯁꯨꯡ ꯁꯔꯚꯥꯏꯚ ꯇꯧꯕꯒꯤ ꯃꯇꯥꯡ, ꯑꯗ ꯕꯪꯒ꯭ꯂꯥꯗꯦꯁꯀꯤ ꯑꯩꯈꯣꯏꯒꯤ ꯅꯦꯁꯅꯦꯜ ꯑꯣꯏꯕ, ꯏꯟꯇꯔꯅꯦꯁꯅꯦꯜ ꯑꯣꯏꯕ ꯄ꯭ꯔꯣꯒ꯭ꯔꯥꯝꯗ ꯄꯥꯔꯇꯤꯁꯤꯄꯦꯁꯟ ꯇꯧꯈꯤꯕ ꯕꯪꯒ꯭ꯂꯥꯗꯦꯁꯀꯤ ꯃꯤꯇꯩꯅ, ꯑꯗꯨꯒꯨꯝꯕ ꯋꯥꯔꯤ ꯈꯔ ꯑꯃꯒꯁꯨ ꯃꯊꯪꯗ ꯑꯩꯈꯣꯏꯅ ꯀꯩꯅꯣ ꯇꯧꯕꯗ ꯃꯗꯨꯒꯤꯗꯨ ꯃꯌꯥꯝꯗ ꯑꯩꯈꯣꯏꯅ ꯈꯪꯍꯟꯅꯕ ꯍꯣꯠꯅꯖꯒꯦ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯅꯕ ꯃꯌꯥꯝꯗꯒꯤ ꯑꯌꯥꯕ ꯂꯧꯖꯔꯤ꯫ ꯃꯌꯥꯝꯕꯨ ꯈꯨꯔꯨꯝꯖꯔꯤ꯫ ꯈꯨꯔꯨꯝꯖꯔꯤ ꯃꯌꯥꯝ, ꯃꯅꯤꯄꯨꯔꯤ ꯃꯤꯔꯔꯒꯤ ꯃꯥꯏꯀꯩꯗꯒꯤꯁꯨ ꯑꯃꯨꯛꯀꯁꯨ ꯍꯟꯅ ꯃꯌꯥꯝ ꯑꯃꯨꯛꯀ ꯁꯔꯨꯛ ꯌꯥꯕꯤꯅꯕ ꯈꯧꯔꯥꯡꯅ ꯅꯤꯖꯔꯤ꯫ Thank you all. Okay, okay.